ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯏꯇꯥꯎ ꯆꯥꯎꯕꯪ, ꯑꯗꯨꯒ ꯋꯥꯔꯤ ꯑꯁꯤꯕꯨ ꯈꯨꯠ ꯊꯥꯕꯤꯔꯛꯄꯅ ꯂꯪꯒꯅꯔ ꯊꯤꯌꯥꯝ꯫ ꯍꯧꯖꯤꯛ ꯃꯌꯥꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯑꯉꯥꯡ ꯑꯣꯏꯔꯤꯉꯩ ꯃꯇꯝꯗꯒꯤ ꯍꯧꯅ ꯑꯩꯒꯤ ꯏꯁꯨꯡ ꯏꯃꯥꯟꯅꯕ ꯍꯥꯏꯕ ꯑꯃ ꯂꯣꯏꯅ ꯂꯩꯅꯔꯤꯕꯅꯤ꯫ ꯃꯔꯨꯞ ꯍꯥꯏꯕꯁꯤ ꯂꯩꯇꯕ ꯃꯤꯗꯤ ꯂꯩꯔꯝꯂꯣꯏ꯫ ꯂꯣꯏꯅꯔꯛꯄ ꯇꯤꯟꯅꯔꯛꯄ ꯃꯤꯑꯣꯏ ꯈꯨꯗꯤꯡ ꯂꯣꯏꯅ ꯅꯨꯡꯁꯤ, ꯂꯣꯏꯅ ꯊꯥꯖꯅꯩ꯫ ꯊꯥꯖꯕ ꯍꯥꯏꯕ ꯀꯤꯁꯤ ꯑꯁꯤ ꯁꯥꯒꯣꯟꯅꯗꯨꯅ ꯆꯠꯂꯤꯕꯅꯤ ꯄꯨꯟꯁꯤ ꯑꯁꯤꯗ꯫ ꯇꯤꯟꯅꯕ, ꯃꯔꯨꯞ ꯁꯥꯟꯅꯕꯗ ꯁꯛꯁꯨ ꯈꯥꯏꯗꯦ꯫ ꯑꯩꯒꯤ ꯑꯩꯒꯤ ꯍꯥꯏꯕ ꯑꯃ ꯂꯩꯇꯦ꯫ ꯃꯥꯟꯅꯕ ꯃꯤꯠꯌꯦꯡꯗ ꯂꯣꯏꯅ ꯇꯤꯟꯅꯩ, ꯂꯣꯏꯅ ꯂꯣꯏꯅꯩꯗꯣ꯫ ꯃꯈꯣꯏ ꯑꯍꯨꯝꯗꯨ ꯂꯝꯄꯥꯛ ꯑꯗꯨꯗ ꯐꯝꯗꯨꯅ ꯋꯥꯆꯣꯏ ꯋꯥꯊꯤ ꯉꯥꯡꯅꯔꯤ ꯉꯁꯥꯏꯗꯒꯤ꯫ ꯇꯣꯃꯥꯜꯅ, "ꯑꯩꯈꯣꯏꯗꯤ ꯀꯌꯥꯗ ꯅꯨꯡꯉꯥꯏ ꯂꯩꯔꯤꯕꯅꯤ ꯌꯦꯡꯉꯣ, ꯀꯨꯁꯤ ꯇꯧꯗꯨꯅ꯫ ꯌꯥꯝꯅ ꯂꯥꯏꯅ ꯍꯤꯡꯉꯤꯗꯣ꯫ ꯑꯗꯨꯕꯨ ꯑꯩꯈꯣꯏꯒꯤ ꯑꯁꯨꯝꯅ ꯍꯤꯡꯕ ꯐꯪꯗꯕ ꯑꯩꯈꯣꯏꯒꯤ ꯂꯦꯡꯒꯥ ꯌꯥꯎꯗꯕ ꯅꯠꯇꯦ꯫" ꯃꯇꯥꯎꯒꯤ ꯋꯥꯗꯨ ꯇꯥꯔꯕꯗ ꯇꯞꯅ ꯈꯨꯝꯃꯤ ꯇꯣꯝꯕꯅ, "ꯑꯗꯨꯅꯤ, ꯑꯗꯨꯅꯤ, ꯅꯪꯅ ꯍꯥꯏꯕ ꯆꯨꯝꯃꯤ ꯏꯇꯥꯎ꯫ ꯑꯩꯈꯣꯏꯒꯤ ꯇꯧꯁꯤ ꯎꯔꯒ ꯀꯜꯂꯛꯄ ꯀꯌꯥ ꯑꯃꯁꯨ ꯌꯥꯎꯔꯝꯗꯣꯔꯤꯕꯅꯤ ꯇꯁꯦꯡꯅ꯫" ꯆꯥꯎꯕꯅ, "ꯑꯩꯈꯣꯏ ꯑꯩꯈꯣꯏꯒꯤ ꯂꯦꯡꯒꯥꯅ ꯑꯩꯈꯣꯏꯕꯨ ꯀꯜꯂꯛꯂꯕꯁꯨ, ꯑꯍꯜꯁꯤꯡꯅꯗꯤ ꯑꯩꯈꯣꯏꯕꯨ ꯎꯕꯗ ꯃꯤꯠ ꯌꯥꯝ ꯅꯥꯔꯝꯗꯣꯏꯅꯤ꯫ ꯈꯜꯂꯨꯕꯗꯩꯗꯤ ꯃꯄꯥꯟ ꯏꯄꯥꯟ ꯊꯣꯛꯄꯁꯦ ꯇꯜꯂꯄꯣꯠꯅꯤꯗ ꯇꯁꯦꯡꯅ꯫ ꯍꯥꯏꯅꯤꯡ ꯍꯥꯏꯖꯁꯅꯨ, ꯑꯩꯈꯣꯏꯅ ꯇꯥꯕꯤꯗ꯭ꯔꯒ ꯂꯣꯏꯔꯦ꯫ ꯑꯗꯨꯒꯤꯕꯨ ꯀꯩꯅꯣ? ꯑꯗꯣ ꯑꯩꯈꯣꯏꯁꯦ ꯑꯉꯥꯡꯃꯛꯇꯤ ꯅꯠꯇ꯭ꯔꯦ꯫ ꯑꯗꯨꯅ ꯁꯦꯜ ꯊꯣꯛꯄ ꯌꯥꯕ ꯀꯔꯤ ꯀꯔꯤꯅꯣ ꯈꯔ ꯊꯤꯔꯒ ꯇꯧꯁꯤ꯫ ꯅꯠꯇ꯭ꯔꯗꯤꯕ ꯌꯨꯝꯗ ꯏꯃꯥꯅ ꯏꯆꯧ ꯇꯧꯕꯗ ꯂꯩꯐꯝꯒ ꯑꯝꯇ ꯈꯪꯗ꯭ꯔꯦꯃꯤ꯫" ꯇꯣꯃꯥꯜ ꯃꯍꯥꯛꯅ ꯇꯞꯅ ꯍꯥꯏꯔꯛꯄꯅꯤ꯫ ꯍꯥꯏꯔꯛꯂꯤ ꯋꯥ ꯑꯁꯤꯗ ꯆꯥꯎꯕꯅ ꯑꯃꯨꯛꯁꯨ ꯈꯨꯝꯂꯛꯏ ꯇꯞꯅ, "ꯍꯣꯏꯅꯦ, ꯅꯪꯅ ꯍꯥꯏꯁꯨ ꯍꯥꯏꯕꯅꯤ ꯏꯇꯥꯎ꯫ ꯁꯦꯜ ꯊꯣꯛꯄ ꯌꯥꯕ ꯀꯔꯤ ꯀꯔꯤꯅꯣ ꯑꯃꯨꯛꯇ ꯊꯤꯁꯤ꯫ ꯅꯠꯇ꯭ꯔꯕꯗꯤ ꯑꯩꯁꯨ ꯑꯁ, ꯂꯩꯐꯝꯒ ꯈꯪꯗ꯭ꯔꯦꯃꯤ꯫" ꯆꯞ ꯃꯥꯟꯅꯔꯕꯗ ꯋꯥꯐꯝ ꯑꯁꯤꯅ ꯉꯥꯏꯍꯥꯛ ꯑꯁꯤꯗ ꯅꯨꯄꯥ ꯃꯆꯥ ꯃꯈꯣꯏ ꯑꯍꯨꯝꯗꯨ ꯄꯨꯟꯁꯤꯟꯗꯨꯅ ꯑꯃꯅ ꯑꯃꯗ ꯌꯦꯡꯗꯨꯅ ꯀꯔꯤ ꯇꯧꯁꯤꯒꯦ ꯍꯥꯏꯗꯨꯅ ꯃꯨꯟꯅ ꯋꯥꯈꯜ ꯈꯟꯗꯨꯅ ꯂꯩ꯫ ꯊꯕꯛ ꯁꯨꯅꯤꯡꯗꯕ, ꯈꯨꯠꯇ ꯁꯦꯜ ꯄꯥꯏꯅꯤꯡꯗꯕ, ꯁꯦꯟꯖꯥꯎ ꯄꯥꯏꯕ ꯑꯣꯏꯅꯤꯡꯗꯕ ꯃꯤ ꯂꯩꯇꯦ꯫ ꯂꯣꯏꯅ ꯑꯣꯏꯅꯤꯡꯏ꯫ ꯑꯗꯨꯅ ꯑꯍꯥꯟꯕꯗ ꯁꯦꯜ ꯐꯪꯐꯝ ꯑꯗꯨ ꯃꯔꯨ ꯑꯣꯏꯔꯝꯃꯤ꯫ ꯑꯁꯨꯝꯅ ꯃꯈꯣꯏ ꯑꯍꯨꯝ ꯍꯣꯏ ꯃꯥꯏ ꯍꯥꯏꯅꯗ ꯉꯥꯏꯍꯥꯛ ꯑꯗꯨꯗ ꯃꯨꯟꯅ ꯋꯥꯈꯜ ꯑꯗꯨ ꯈꯜꯂꯤ꯫ ꯈꯟꯕ ꯌꯥꯕ ꯈꯜꯂꯕꯗ ꯂꯩꯔꯕ ꯃꯥꯜꯂꯤ꯫ ꯏꯊꯥ ꯊꯥꯖꯗꯅ ꯇꯣꯝꯕ ꯃꯍꯥꯛꯅ ꯃꯇꯥꯎ ꯑꯅꯤꯕꯨ ꯌꯦꯡꯗꯨꯅ ꯑꯁꯨꯝꯅ ꯍꯥꯏꯔꯛꯂꯝꯃꯤ, "ꯏꯇꯥꯎꯁꯤꯡ, ꯑꯩꯈꯣꯏ ꯂꯪꯐꯩ ꯆꯠꯂꯁꯤꯔꯥ? ꯑꯗꯨ ꯑꯣꯏꯔꯕꯗꯤ ꯑꯩꯈꯣꯏ ꯁꯦꯜꯁꯦ ꯌꯥꯝ ꯐꯪꯒꯅꯤ꯫ ꯑꯗꯣ ꯌꯥꯝ ꯋꯥꯏ ꯍꯥꯏꯅꯦ ꯑꯗꯨꯃꯥꯏꯅ ꯆꯠꯄꯗꯣ꯫ ꯆꯠꯂꯤ ꯃꯐꯝꯗꯨꯅ ꯅꯥꯇꯩ ꯆꯥꯗ꯭ꯔꯕꯗꯤꯅꯦ, ꯑꯁꯣꯛ ꯑꯄꯟꯁꯨ ꯑꯗꯨꯝ ꯅꯪꯉꯦ ꯍꯥꯏꯅ ꯇꯥꯏ꯫" "ꯃꯗꯨꯗꯤ ꯗꯥꯎꯒꯤ ꯋꯥꯅꯤꯗ꯫ ꯅꯣꯏꯁꯨ ꯀꯤꯒꯟꯈ꯭ꯔ ꯄꯣꯠꯅꯤ꯫ ꯑꯗꯣ ꯍꯥꯏꯔꯣ, ꯆꯠꯁꯤ ꯆꯠꯂꯣꯏ ꯍꯥꯏꯕꯗꯣ?" ꯅꯨꯄꯥ ꯃꯆꯥ ꯉꯥꯛꯇꯒ ꯑꯣꯏꯔꯦ꯫ ꯑꯀꯤꯕ ꯄꯨꯝꯕ ꯊꯥꯗꯣꯛꯇꯨꯅ ꯆꯠꯁꯤ ꯍꯥꯏꯅꯗꯨꯅ ꯃꯈꯣꯏ ꯑꯍꯨꯝꯃꯛ ꯋꯥꯔꯦꯞ ꯑꯃ ꯂꯧꯗꯨꯅ ꯅꯣꯡ ꯅꯤꯅꯤꯁꯤꯗ ꯁꯣꯏꯗꯅ ꯃꯈꯣꯏ ꯌꯨꯝ ꯊꯥꯗꯣꯛꯄ ꯍꯥꯏꯅ ꯌꯥꯅꯔꯝꯃꯤ꯫ ꯁꯣꯝꯗꯅ ꯃꯇꯣꯝꯇ ꯄꯣꯛꯏ ꯍꯥꯏꯗꯨꯅ ꯂꯨꯅ ꯆꯥꯟꯅ ꯇꯧꯗꯨꯅ ꯃꯤ ꯀꯌꯥ ꯂꯣꯏꯅꯍꯟꯗꯨꯅ ꯊꯝꯂꯨꯕ ꯃꯆꯥꯅꯨꯄꯥ ꯅꯥꯏꯇꯣꯝ ꯄꯣꯛꯆꯕ ꯃꯆꯥ ꯇꯣꯝꯄꯣꯛ ꯃꯥꯒꯤ ꯈꯟꯕꯗ ꯃꯃꯥ ꯑꯣꯏꯔꯤꯕꯤ ꯊꯔꯣ ꯑꯗꯨ ꯅꯨꯡꯉꯥꯏꯐꯝ ꯈꯪꯗ꯭ꯔꯦ꯫ ꯃꯤꯀꯨꯞ ꯈꯨꯗꯤꯡ ꯃꯆꯥꯒꯤ ꯈꯟꯕꯗ ꯅꯤꯡꯗꯣꯟꯗ ꯄꯣꯝꯗꯨꯅ ꯂꯩꯔꯝꯃꯤ꯫ ꯃꯤꯀꯨꯞ ꯈꯨꯗꯤꯡ ꯃꯃꯥꯁꯤꯡꯅ ꯃꯆꯥꯒꯤ ꯋꯥꯖꯕ ꯍꯥꯏꯕꯁꯤ ꯃꯍꯧꯁꯥꯅꯤ꯫ ꯌꯥꯆꯪꯂꯛꯄ ꯃꯇꯝ ꯑꯣꯏꯔꯛꯄ ꯑꯗꯨꯋꯥꯏꯅꯤ꯫ ꯃꯃꯥꯗꯨ ꯅꯣꯡꯃꯒꯤ ꯀꯩꯊꯦꯜ ꯊꯣꯛꯇꯨꯅ ꯁꯤꯟꯊꯥ ꯄꯥꯡꯊꯣꯛꯄ ꯂꯣꯏꯔꯒ ꯍꯜꯂꯛꯄꯅꯤ꯫ ꯏꯃꯨꯡ ꯐꯥꯎ ꯌꯧꯗ꯭ꯔꯤ, ꯃꯥꯡꯒꯣꯜ ꯃꯁꯤꯗꯨꯗ ꯐꯝꯗꯨꯅ ꯂꯩ꯫ ꯇꯥꯟꯖꯥꯗꯨꯗꯅꯤ ꯏꯃꯨꯡꯂꯣꯝꯗꯒꯤ ꯇꯣꯝꯄꯣꯛ ꯑꯗꯨꯅ ꯂꯥꯏ ꯊꯥꯎꯃꯩ ꯊꯥꯟꯗꯣꯏꯅꯤ ꯍꯥꯏꯗꯨꯅ ꯏꯁꯤꯡ ꯈꯔ ꯄꯥꯇ꯭ꯔ ꯑꯃꯗ ꯍꯥꯞꯇꯨꯅ ꯊꯣꯔꯛꯄꯗꯣ꯫ ꯃꯗꯨ ꯎꯕꯗ ꯃꯃꯥ ꯑꯣꯏꯔꯤꯕꯤ ꯊꯔꯣ ꯃꯍꯥꯛꯅ ꯇꯍꯥ ꯇꯍꯥꯅ ꯑꯁꯨꯝꯅ ꯍꯥꯏꯔꯛꯂꯝꯃꯤ, "ꯏꯆꯦ, ꯏꯆꯦ, ꯏꯕꯨꯡꯉꯣ, ꯆꯠꯂꯣ, ꯆꯠꯂꯣ꯫ ꯏꯃꯥ ꯇꯧꯒꯦ, ꯏꯃꯥ ꯍꯜꯂꯛꯂꯦ ꯉꯁꯤꯗꯤ꯫ ꯏꯃꯥ ꯍꯜꯂꯛꯇ ꯃꯇꯝ ꯑꯗꯨ ꯈꯛꯇꯗꯅꯦ ꯏꯆꯥꯅ ꯇꯧꯎ꯫ ꯏꯃꯥ ꯂꯩꯔꯗꯤ ꯏꯃꯥꯁꯨꯃꯛ ꯇꯧꯒꯦꯀꯣ꯫" ꯇꯣꯝꯄꯣꯛ ꯃꯃꯥꯒꯤ ꯋꯥꯗꯨ ꯇꯥꯕꯗ ꯍꯔꯥꯎꯖꯩ, ꯑꯗꯨꯅ ꯅꯣꯛꯃꯤ ꯅꯣꯛꯃꯤ ꯇꯧꯅ ꯈꯨꯝꯃꯤ, "ꯍꯣꯏ, ꯑꯗꯨꯗꯤ ꯏꯃꯥ, ꯑꯩ ꯏꯃꯨꯡ ꯆꯪꯉꯒꯦꯀꯣ꯫ ꯅꯪ ꯂꯣꯏ ꯇꯧꯔꯣꯕ꯫ ꯑꯗꯨꯒ ꯏꯃꯥ, ꯉꯁꯤꯗꯤ ꯉꯁꯥꯡ ꯊꯣꯡꯕ ꯆꯥꯁꯤꯀꯣ꯫ ꯑꯩ ꯉꯁꯥꯡ ꯊꯣꯡꯕ ꯌꯥꯝ ꯆꯥꯅꯤꯡꯉꯤ꯫" ꯃꯃꯥꯗ ꯑꯁꯤ ꯍꯥꯏꯔꯝꯗꯨꯅ ꯀꯩꯁꯨ ꯈꯟꯗ ꯍꯔꯥꯎ ꯍꯔꯥꯎ ꯏꯃꯨꯡꯂꯣꯝꯗ ꯆꯪꯈꯤꯔꯝꯃꯤ꯫ ꯃꯆꯥꯒꯤ ꯃꯑꯣꯡ ꯃꯇꯧ ꯍꯥꯏꯔꯝꯂꯤ ꯋꯥꯍꯩ ꯑꯗꯨ ꯇꯥꯕꯗ ꯊꯔꯣ ꯃꯍꯥꯛꯇꯤ ꯊꯃꯣꯏ ꯑꯗꯨ ꯄꯨꯕ ꯉꯝꯗ꯭ꯔꯦ ꯇꯁꯦꯡꯅ꯫ ꯑꯗꯨꯅ ꯄꯤꯔꯣꯏꯅꯕ ꯃꯤꯠꯌꯦꯡ ꯑꯃ ꯊꯣꯡꯂꯣꯝꯗ ꯌꯦꯡꯗꯨꯅ ꯇꯞꯅ ꯑꯁꯨꯝꯅ ꯍꯥꯏꯖꯍꯧꯏ, "ꯀꯔꯝ ꯊꯣꯛꯂꯛꯀꯗꯣꯏꯅꯣ ꯑꯩꯒꯤ ꯏꯆꯥꯁꯤꯅ? ꯑꯩꯁꯦ ꯃꯥꯒꯤꯗ ꯈꯟꯕꯗ ꯁꯤꯕ ꯉꯝꯂꯣꯏꯗꯧꯔꯤ꯫ ꯏꯃꯥꯒꯤ ꯇꯣꯝꯄꯣꯛ, ꯅꯪꯕꯨ ꯑꯉꯥꯡꯗꯧꯅ ꯂꯩꯕꯁꯦ ꯈꯔ ꯐꯔꯣꯕ꯫ ꯏꯃꯥ, ꯅꯪꯒꯤ ꯅꯇꯧꯁꯦ ꯌꯦꯡꯕ ꯉꯝꯗꯦ꯫ ꯏꯃꯥ ꯋꯥꯏꯌꯦ ꯏꯆꯥꯒꯤ ꯈꯟꯕꯗ꯫" ꯑꯁꯤ ꯍꯥꯏꯖꯗꯨꯅ ꯊꯔꯣ ꯐꯝꯗꯨꯅ ꯂꯩꯔꯝꯕꯗꯒꯤ ꯇꯞꯅ ꯍꯧꯒꯠꯇꯨꯅ ꯏꯃꯨꯡꯂꯣꯝꯗ ꯆꯪꯗꯨꯅ ꯇꯧꯕ ꯌꯥꯕ ꯊꯕꯛ ꯄꯨꯝꯕ ꯇꯧꯏ꯫ ꯐꯃꯨꯡ ꯑꯗꯨꯗ ꯂꯣꯡꯅ ꯍꯤꯞꯇꯨꯅ ꯋꯥꯈꯜ ꯈꯟꯗꯨꯅ ꯂꯩꯊꯣꯛꯂꯤ ꯇꯣꯝꯄꯣꯛ ꯃꯍꯥꯛꯇꯤ꯫ ꯃꯥꯒꯤꯗꯃꯛ ꯃꯃꯥꯅ ꯋꯥꯖꯔꯤꯕ ꯀꯌꯥ ꯑꯁꯤꯕꯨ ꯏꯆꯥꯎ ꯆꯥꯎꯔꯕ ꯃꯍꯥꯛꯅ ꯀꯔꯤꯁꯨ ꯈꯪꯗꯦ, ꯀꯔꯤꯁꯨ ꯎꯔꯝꯗꯦꯗꯣ, ꯑꯗꯨꯅ ꯇꯨꯃꯤꯟ ꯂꯩꯔꯝꯃꯤ꯫ ꯋꯥꯈꯜ ꯑꯗꯨꯗ ꯑꯁꯨꯝꯅ ꯈꯜꯂꯤ ꯇꯣꯝꯄꯣꯛ, "ꯍꯧꯖꯤꯛꯀꯤ ꯑꯣꯏꯅꯗꯤ ꯏꯃꯥꯅ ꯉꯁꯥꯡ ꯊꯣꯡꯕꯤꯔꯅꯤ꯫ ꯍꯌꯦꯡ ꯑꯌꯨꯛ ꯏꯃꯥꯅ ꯀꯩꯊꯦꯜ ꯊꯣꯛꯈ꯭ꯔꯒ ꯑꯩꯅ ꯀꯔꯤ ꯊꯣꯡꯗꯨꯅ ꯆꯥꯍꯧꯗꯣꯏꯕ? ꯑꯩ ꯀꯩ ꯏꯟꯁꯥꯡ ꯊꯣꯡꯉꯦ? ꯍꯛꯆꯥꯡꯁꯦ ꯁꯨꯝ ꯍꯤꯞꯇꯨꯅ ꯆꯥꯗꯨꯅ ꯂꯩꯕꯒꯤ ꯑꯁ, ꯅꯣꯏꯕꯅꯁꯨ ꯌꯥꯗ꯭ꯔꯦ꯫ ꯑꯩ ꯌꯥꯝ ꯋꯥꯔꯦ꯫" ꯇꯥꯟꯖꯥꯗꯨꯗ ꯃꯃꯥ ꯊꯔꯣꯗꯨ ꯃꯥꯒꯤ ꯀꯥꯗ ꯆꯪꯂꯛꯇꯨꯅ ꯑꯁꯨꯝꯅ ꯍꯥꯏꯔꯝꯃꯤ, "ꯏꯕꯨꯡꯉꯣ, ꯏꯃꯥꯁꯤ ꯉꯁꯤꯗꯤ ꯅꯍꯥꯟꯈꯩꯒ ꯃꯥꯟꯅꯗꯦ꯫ ꯍꯛꯆꯥꯡ ꯑꯁꯦ ꯌꯥꯝ ꯁꯣꯟꯊꯩꯗꯣ꯫ ꯑꯗꯨꯅ ꯏꯆꯥꯅꯅꯦ, ꯏꯃꯥꯒꯤ ꯏꯇꯦꯡ ꯈꯔ ꯇꯧꯕꯤꯌꯨ꯫ ꯏꯟꯁꯥꯡ ꯊꯣꯡꯕꯁꯦ ꯏꯆꯥꯅ ꯈꯔ ꯁꯦꯝꯖꯤꯟꯕ ꯌꯥꯎꯕꯤꯌꯨ꯫ ꯏꯃꯥ ꯏꯇꯣꯝꯇ ꯇꯧꯕꯗꯣ ꯌꯥꯝ ꯉꯝꯗ꯭ꯔꯦ꯫ ꯂꯥꯎ, ꯂꯥꯎ, ꯏꯆꯥꯗꯤꯅꯦ ꯃꯔꯝ ꯃꯣꯛꯄꯅꯤ꯫" ꯃꯆꯥꯗ ꯋꯥꯍꯩ ꯈꯔꯁꯤ ꯍꯥꯏꯔꯝꯗꯨꯅ ꯆꯠꯈ꯭ꯔꯦ꯫ ꯃꯃꯥꯅ ꯍꯥꯏꯔꯝꯕ ꯋꯥꯗꯨꯗ ꯇꯣꯝꯄꯣꯛ ꯅꯨꯡꯉꯥꯏꯅ ꯍꯤꯞꯇꯨꯅ ꯂꯩꯊꯣꯛꯄ ꯉꯝꯗ꯭ꯔꯦꯗꯣ꯫ ꯑꯗꯨꯅ ꯍꯧꯒꯠꯇꯨꯅ ꯃꯃꯥꯒꯤ ꯃꯅꯥꯛꯇ ꯆꯥꯛꯁꯪꯂꯣꯝꯗ ꯂꯥꯛꯂꯦ, ꯑꯗꯨꯒ ꯑꯁꯨꯝꯅ ꯍꯥꯏꯔꯝꯃꯤ, "ꯅꯆꯥ ꯑꯩꯅ ꯉꯥꯏꯍꯥꯛꯇꯪ ꯋꯥꯈꯜ ꯈꯟꯕꯁꯦ ꯏꯃꯥꯅ ꯑꯃꯨꯛ ꯌꯦꯠꯄꯤꯔꯦ꯫ ꯑꯩꯅ ꯍꯥꯏꯕ ꯋꯥꯗꯤ ꯏꯃꯥꯅ ꯇꯥꯗꯦ꯫ ꯆꯥꯛꯇꯣ ꯉꯟꯅ ꯉꯟꯅ ꯊꯣꯡꯉꯗꯤ ꯐꯗꯧꯅꯤ꯫ ꯑꯩꯅ ꯍꯥꯏꯕ ꯈꯔ ꯈꯔ ꯂꯧꯕꯤꯌꯨ ꯏꯃꯥ꯫" ꯋꯥ ꯉꯥꯡꯅ ꯉꯥꯡꯅꯗꯅ ꯃꯃꯥ ꯃꯆꯥ ꯑꯅꯤꯗꯨ ꯆꯥꯛ ꯊꯣꯡꯃꯤꯟꯅꯩ꯫ ꯉꯥꯏꯍꯥꯛꯀꯤ ꯃꯇꯨꯡꯗ ꯏꯈꯪ ꯈꯪꯍꯧꯗꯅ ꯃꯃꯥ ꯊꯔꯣꯗꯨ ꯋꯥꯈꯜ ꯃꯥꯡꯅ ꯂꯩꯃꯥꯏ ꯑꯗꯨ ꯇꯥꯔꯛꯂꯝꯃꯤ꯫ ꯃꯃꯥꯒꯤ ꯃꯇꯧꯗ ꯇꯣꯝꯄꯣꯛ ꯇꯧꯐꯝ ꯈꯪꯗ꯭ꯔꯤ, ꯀꯉꯥꯎꯅꯔꯦ꯫ ꯑꯗꯨꯅ ꯅꯨꯄꯥ ꯃꯍꯥꯛꯅ ꯅꯨꯄꯥ ꯅꯠꯇꯒꯨꯝ ꯇꯧꯐꯝ ꯈꯪꯗ ꯀꯣꯏꯂꯥꯎ ꯍꯦꯛ ꯂꯥꯎꯏꯗꯣ꯫ "ꯑꯣ, ꯀꯅꯥ ꯀꯅꯥ ꯂꯩꯒꯦ? ꯑꯩꯒꯤ ꯏꯃꯥꯁꯦ ꯀꯩꯅꯣꯝ ꯇꯧꯈ꯭ꯔꯦ꯫ ꯑꯣ, ꯀꯅꯥ ꯀꯅꯥ ꯂꯩꯒꯦ? ꯑꯃꯨꯛꯇ ꯂꯥꯛꯄꯤꯌꯨ꯫ ꯑꯩ ꯇꯧꯐꯝ ꯈꯪꯗ꯭ꯔꯦ꯫ ꯃꯇꯦꯡ ꯑꯝꯇ ꯇꯧꯕꯤꯌꯣ꯫" ꯂꯥꯎꯖꯩ ꯍꯥꯏꯕꯒꯤ ꯋꯥꯅꯤ, ꯇꯥꯗꯦ꯫ ꯃꯔꯝꯗꯤ ꯌꯨꯝ ꯑꯗꯨ ꯌꯥꯝꯅ ꯀꯨꯡꯅ ꯇꯥꯕ ꯅꯠꯇꯦ, ꯑꯗꯨꯅ ꯇꯣꯝꯄꯣꯛ ꯀꯨꯏꯅ ꯂꯩꯊꯕ ꯉꯝꯗ꯭ꯔꯦ꯫ ꯑꯗꯨꯅ ꯊꯪꯅꯕ ꯌꯨꯝ ꯑꯃꯗ ꯃꯃꯥꯕꯨ ꯊꯥꯗꯣꯛꯇꯨꯅ ꯂꯥꯛꯂꯝꯃꯤ꯫ ꯑꯗꯨꯒ ꯄꯥꯎ ꯄꯨꯝꯕ ꯇꯝꯂꯝꯃꯤ꯫ ꯑꯁꯨꯝꯅ ꯑꯃꯥꯏꯕ ꯑꯃ ꯀꯧꯗꯨꯅ ꯂꯥꯌꯦꯡꯗꯨꯅ ꯐꯃꯨꯡꯊꯛꯇ ꯍꯤꯞꯇꯨꯅ ꯂꯩꯔꯝꯃꯤ꯫ ꯑꯃꯥꯏꯕꯗꯨꯅ ꯇꯣꯝꯄꯣꯛ ꯃꯍꯥꯛꯄꯨ ꯌꯦꯡꯅ ꯑꯁꯨꯝꯅ ꯇꯞꯅ ꯍꯥꯏꯔꯝꯃꯤ, "ꯏꯕꯨꯡꯉꯣ ꯇꯣꯝꯄꯣꯛ, ꯌꯦꯡꯉꯣꯏ, ꯅꯣꯡ ꯅꯤꯅꯤꯒ ꯅꯠꯇꯦ, ꯃꯇꯝ ꯈꯔ ꯅꯃꯥꯁꯦ ꯊꯕꯛ ꯁꯨꯍꯟꯗꯕꯤ ꯋꯥꯈꯜ ꯅꯨꯡꯉꯥꯏ ꯂꯩꯍꯜꯂꯨꯀꯣ, ꯅꯠꯇ꯭ꯔꯕꯗꯤ ꯅꯃꯥꯁꯦ ꯁꯣꯏꯗꯅ ꯁꯤꯕ ꯇꯥꯔꯦ꯫ ꯃꯥꯃꯒꯤꯁꯦ ꯀꯣꯏꯗꯕꯤꯗ ꯍꯦꯛꯇ ꯍꯥꯏꯔꯕꯅꯤꯀꯣ, ꯅꯪ ꯂꯥꯟ ꯂꯧꯒꯅꯨ꯫ ꯐꯔꯦ ꯐꯔꯦ, ꯑꯗꯨꯗꯤ ꯑꯩ ꯑꯃꯨꯛ ꯆꯠꯂꯒꯦ꯫" ꯑꯃꯥꯏꯕꯗꯨ ꯑꯁꯤ ꯍꯥꯏꯔꯝꯗꯨꯅ ꯆꯠꯈꯤꯔꯝꯃꯤ꯫ ꯃꯥꯏꯕꯗꯨꯅ ꯆꯠꯈ꯭ꯔꯕꯗ ꯇꯨꯝꯂꯒ ꯂꯩꯔꯝꯕꯤ ꯃꯃꯥꯕꯨ ꯍꯥꯏꯐꯦꯠ ꯌꯦꯡꯂꯝꯗꯨꯅ ꯆꯥꯛ ꯊꯣꯡꯂꯤꯕꯗꯨꯕꯨ ꯃꯍꯥꯛꯅ ꯂꯣꯏꯁꯤꯜꯂꯤ꯫ ꯑꯗꯨꯒ ꯃꯇꯣꯝꯇ ꯆꯥꯛ ꯑꯗꯨꯕꯨ ꯆꯥꯔꯝꯃꯤꯗꯣ꯫ ꯆꯥꯖꯩ ꯍꯥꯏꯕꯒꯤ ꯋꯥꯅꯤ, ꯉꯁꯤꯗꯤ ꯇꯣꯝꯄꯣꯛ ꯋꯥꯈꯜ ꯅꯨꯡꯉꯥꯏꯅ ꯅꯍꯥꯟꯈꯩꯒꯨꯝꯅ ꯆꯥꯕ ꯅꯠꯇ꯭ꯔꯦ꯫ ꯋꯥꯈꯜ ꯑꯗꯨ ꯏꯐꯛ ꯐꯛꯁꯤꯅ ꯂꯩꯔꯦ꯫ ꯈꯜꯂꯨꯗꯕ, ꯅꯣꯡꯃꯗ ꯈꯟꯒꯅꯤ ꯍꯥꯏꯅ ꯊꯥꯖꯗꯕ ꯋꯥꯈꯜ ꯀꯌꯥ ꯀꯌꯥ ꯑꯃ ꯑꯁꯤꯗꯤ ꯃꯍꯥꯛ ꯈꯜꯂꯤꯗꯣ꯫ ꯑꯗꯨꯅ ꯑꯁꯨꯝꯅ ꯍꯥꯏꯖꯩ, "ꯑꯩ ꯏꯃꯥꯕꯨ ꯂꯥꯌꯦꯡꯗꯕ ꯌꯥꯗꯦ꯫ ꯑꯩ ꯁꯦꯜ ꯊꯣꯛꯇꯕ ꯌꯥꯗꯦ꯫ ꯑꯗꯨꯅ ꯌꯨꯝꯁꯦ ꯊꯥꯗꯣꯛꯇꯨꯅ ꯍꯌꯦꯡꯗꯒꯤꯗꯤ ꯑꯩ ꯁꯦꯜ ꯇꯥꯟꯕ ꯆꯠꯂꯅꯤ꯫ ꯁꯦꯜ ꯇꯥꯟꯕ ꯅꯠꯇ꯭ꯔꯗꯤ ꯏꯃꯥꯁꯨ ꯁꯦꯜ ꯊꯣꯛꯇ ꯍꯤꯡꯕ ꯉꯝꯂꯔꯣꯏ꯫ ꯑꯗꯨꯅ ꯑꯩ ꯁꯦꯜ ꯇꯥꯟꯕ ꯆꯠꯂꯒꯦ꯫" ꯃꯤꯑꯣꯏꯕ ꯑꯩꯈꯣꯏꯁꯦ ꯏꯁꯥꯗ ꯍꯛꯊꯦꯡꯅꯅ ꯊꯧꯗꯣꯛ ꯑꯃꯅ ꯊꯣꯛꯇ꯭ꯔꯤ ꯐꯥꯎꯕ ꯋꯥꯈꯜ ꯇꯥꯗꯦ ꯍꯥꯏꯕꯗꯨꯅꯤ꯫ ꯑꯗꯨꯅ ꯉꯁꯤꯗꯤ ꯇꯣꯝꯄꯣꯛ ꯋꯥꯈꯜ ꯇꯥꯔꯛꯂꯦ꯫ ꯑꯁꯨꯝꯅ ꯃꯥꯅ ꯆꯥꯕ ꯂꯣꯏꯔꯕꯗ ꯆꯥꯛ ꯑꯗꯨꯕꯨ ꯄꯨꯈꯝ ꯑꯃꯗ ꯊꯤꯗꯣꯛꯇꯨꯅ ꯃꯃꯥꯒꯤ ꯃꯅꯥꯛꯇ ꯂꯥꯛꯂꯦ꯫ ꯑꯗꯨꯒ ꯇꯞꯅ ꯑꯁꯨꯝꯅ ꯍꯥꯏꯔꯝꯃꯤ, "ꯃꯥ, ꯆꯥꯛꯁꯤ ꯈꯔ ꯆꯥꯁꯤ, ꯅꯠꯇ꯭ꯔꯗꯤ ꯏꯃꯥ ꯅꯥꯕ ꯐꯔꯣꯏ꯫ ꯇꯥꯔꯕꯣ ꯏꯃꯥ? ꯍꯧꯒꯠꯂꯣ꯫" ꯊꯔꯣ ꯃꯆꯥꯅ ꯑꯁꯨꯝꯅ ꯍꯧꯗꯣꯔꯛꯄꯗꯨꯗ ꯃꯤꯀꯞ ꯊꯣꯛꯂꯦ꯫ ꯑꯗꯨꯒ ꯃꯆꯥꯅ ꯏꯟꯗꯨꯅ ꯆꯥꯛ ꯑꯗꯨ ꯆꯥꯅꯤꯡꯗ꯭ꯔꯕꯁꯨ ꯈꯔ ꯆꯥꯔꯝꯃꯤ꯫ ꯃꯤꯠꯂꯨ ꯄꯤꯔꯥꯡ ꯂꯝꯍꯦꯟꯕꯤ ꯃꯍꯥꯛꯇꯤ ꯑꯔꯣꯠꯄ ꯌꯥꯗꯕꯅꯤ꯫ ꯑꯗꯨꯅ ꯃꯆꯥꯒꯤ ꯉꯁꯤꯒꯤ ꯃꯑꯣꯡ ꯑꯁꯤꯗ ꯀꯞꯄꯤ꯫ ꯇꯣꯝꯄꯣꯛ ꯃꯃꯥꯅ ꯀꯞꯄꯗꯨꯕꯨ ꯎꯔꯕꯗ ꯃꯃꯥꯕꯨ ꯇꯞꯅ ꯊꯦꯝꯖꯤꯟꯖꯩ꯫ "ꯃꯥ, ꯀꯞꯀꯅꯨꯕ꯫ ꯅꯪꯅ ꯀꯞꯄꯗꯣ ꯅꯆꯥ ꯑꯩ ꯌꯦꯡꯕ ꯉꯝꯗꯦꯕ꯫ ꯃꯥ, ꯅꯪ ꯀꯞꯀꯅꯨ꯫ ꯅꯆꯥ ꯂꯩꯔꯤꯕꯁꯤꯗꯤ ꯏꯃꯥꯒꯤꯗꯃꯛ꯫ ꯑꯩ ꯑꯃ ꯏꯆꯥꯎ ꯆꯥꯎ ꯂꯩꯔꯒ ꯀꯩꯒꯤ ꯏꯃꯥꯅ ꯄꯨꯛꯅꯤꯡ ꯁꯣꯟꯊꯔꯤꯅꯣ? ꯍꯥ? ꯍꯌꯦꯡꯗꯒꯤꯗꯤ ꯑꯩ ꯁꯦꯜ ꯇꯥꯟꯕ ꯆꯠꯀꯅꯤ꯫ ꯏꯃꯥꯕꯨ ꯐꯅꯕ ꯅꯆꯥ ꯑꯩꯅ ꯂꯥꯌꯦꯡꯒꯅꯤ꯫ ꯏꯃꯥ, ꯀꯞꯀꯅꯨ ꯏꯃꯥ꯫" ꯊꯦꯝꯖꯤꯟꯖꯔꯛꯄ ꯋꯥꯍꯩ ꯑꯁꯤꯅ ꯃꯃꯥ ꯑꯣꯏꯔꯤꯕꯤ ꯃꯍꯥꯛꯀꯤ ꯊꯃꯣꯏꯗꯤ ꯃꯆꯦꯠ ꯇꯥꯅ ꯀꯥꯏꯔꯦ꯫ ꯑꯗꯨꯅ ꯀꯞꯇꯕꯁꯨ ꯉꯝꯗ꯭ꯔꯦꯗꯣ, ꯑꯗꯨꯅ ꯑꯃꯨꯛ ꯍꯦꯟꯅ ꯍꯤꯛ ꯍꯤꯛ ꯀꯞꯂꯦ꯫ ꯀꯞꯇꯨꯅ ꯍꯥꯏꯔꯛꯏ ꯑꯁꯨꯝꯅ, "ꯑꯣ, ꯑꯁꯤ ꯑꯣꯏꯔꯕꯣꯏ ꯏꯆꯥ, ꯏꯆꯥ ꯍꯥꯏꯔꯤꯕꯁꯦ, ꯏꯆꯥ ꯄꯣꯛꯆꯕꯒꯤ ꯃꯍꯩ ꯍꯥꯏꯕꯗꯣ꯫ ꯅꯨꯡꯁꯤꯗ, ꯏꯆꯥꯒꯤ ꯃꯇꯧꯁꯦ ꯏꯃꯥ ꯄꯦꯜꯂꯦ, ꯏꯃꯥꯒꯤ ꯇꯣꯝꯄꯣꯛ, ꯏꯃꯥ ꯄꯦꯜꯂꯦ꯫" ꯑꯁꯨꯝꯅ ꯅꯨꯃꯤꯠ ꯑꯁꯤꯃ ꯍꯧꯈꯤꯔꯝꯃꯤ꯫ ꯃꯊꯪꯒꯤ ꯅꯨꯃꯤꯠ ꯑꯗꯨꯅꯤ꯫ ꯑꯌꯨꯛꯀꯤ ꯊꯕꯛ ꯄꯨꯝꯕ ꯂꯣꯏꯔꯕꯁꯨ ꯍꯧꯖꯤꯛ ꯐꯥꯎꯕ ꯃꯆꯥꯅꯨꯄꯤ ꯑꯗꯨꯅ ꯍꯧꯒꯠꯂꯛꯇꯕꯗ ꯁꯥꯎꯅꯤꯡꯕ ꯍꯥꯏꯕꯗꯨ ꯑꯣꯏꯔꯦ꯫ ꯑꯗꯨꯅ ꯃꯥꯡꯒꯣꯜ ꯑꯗꯨꯗꯒꯤ ꯇꯨꯝꯂꯤꯕ ꯃꯆꯥꯕꯨ ꯍꯦꯛꯇ ꯂꯥꯛꯇꯨꯅ ꯀꯧꯔꯝꯃꯤ ꯏꯕꯦꯍꯥꯏꯕꯤꯅ꯫ "ꯍꯣ, ꯀꯩꯗꯧꯔꯤꯒꯦ ꯅꯪꯕꯣ? ꯍꯥ? ꯅꯣꯡꯉꯥꯜꯂꯤꯁꯦ ꯐꯅꯗꯤ ꯀꯨꯏꯔꯦ꯫ ꯏꯃꯥꯒꯤ ꯀꯦꯊꯕꯤ! ꯍꯧꯒꯠꯂꯣꯅꯦ ꯅꯪꯕꯣ! ꯍꯣ, ꯀꯦꯊꯕꯤ!" ꯀꯦꯊꯕꯤ ꯃꯃꯥꯅ ꯑꯁꯨꯝꯅ ꯀꯧꯔꯛꯄꯗ ꯇꯨꯝꯕꯗꯨꯕꯨ ꯀꯥꯏꯔꯗꯨꯅ ꯁꯥꯎꯅꯤꯡꯂꯛꯇꯨꯅ ꯐꯃꯨꯡꯗꯨꯗꯒꯤ ꯑꯁꯨꯝꯃꯛ ꯃꯄꯥꯟꯗ ꯂꯩꯔꯤꯕ ꯃꯃꯧꯕꯨ ꯇꯥꯅꯕ ꯃꯑꯣꯡꯗ ꯂꯥꯎꯗꯨꯅ ꯈꯨꯝꯃꯤ꯫ "ꯍꯣ, ꯀꯔꯤꯅꯣ ꯂꯥꯛ ꯂꯥꯛꯇꯅ ꯀꯧꯏꯗꯨꯕꯣ? ꯍꯥ? ꯑꯩ ꯎꯗ꯭ꯔꯗꯤ ꯂꯩꯕ ꯉꯝꯗ꯭ꯔꯕꯣ?" ꯏꯃꯨꯡꯗꯒꯤ ꯃꯆꯥꯅ ꯈꯨꯝꯂꯛꯄ ꯄꯥꯎꯈꯨꯝꯗꯨ ꯇꯥꯕꯗ ꯇꯤꯡ ꯍꯦꯛꯇ ꯂꯥꯎꯏ꯫ ꯑꯗꯨꯅ ꯁꯥꯎꯅ ꯈꯨꯝꯃꯤ꯫ "ꯍꯥꯏ, ꯀꯔꯤ ꯈꯨꯈꯨꯝ ꯂꯥꯛꯈꯨꯝꯅꯣ? ꯍꯥ? ꯑꯗꯨꯝꯅ ꯈꯨꯝꯕ ꯍꯧꯅꯕ꯭ꯔꯣ? ꯏꯆꯥꯅꯨꯄꯤ ꯄꯣꯛꯄꯒꯤ ꯈꯣꯟꯖꯦꯜ ꯍꯥꯏꯕꯗꯣ ꯑꯗꯨꯔꯣ? ꯍꯥ? ꯍꯦ, ꯍꯦ ꯅꯨꯄꯤ, ꯅꯪ ꯃꯄꯥꯟꯗ ꯊꯣꯔꯛꯑꯣ, ꯃꯄꯥꯟꯗ ꯊꯣꯔꯛꯑꯣ꯫ ꯊꯦꯡꯉꯦ ꯍꯥꯏꯕꯅꯤ ꯅꯪꯕꯣ, ꯀꯦꯊꯕꯤ!" ꯂꯩꯇꯥꯐꯝ ꯑꯃ ꯇꯁꯦꯡꯅ ꯈꯪꯗ꯭ꯔꯦ ꯀꯦꯊꯕꯤ꯫ ꯃꯃꯥꯒꯤ ꯃꯒꯨꯟ ꯑꯃꯗꯤ ꯏꯁꯧꯕꯨ ꯇꯁꯦꯡꯅ ꯈꯪꯕꯅ, ꯑꯗꯨꯅ ꯃꯍꯥꯛ ꯃꯁꯝ ꯃꯔꯨ ꯏꯐꯥ ꯐꯥꯗꯨꯅ ꯏꯃꯨꯡ ꯑꯗꯨꯗꯒꯤ ꯊꯣꯔꯛꯇꯨꯅ ꯃꯃꯥꯒꯤ ꯃꯤꯠꯃꯥꯡ ꯑꯗꯨꯗ ꯂꯦꯞꯂꯦ꯫ ꯃꯆꯥꯒꯤ ꯃꯥꯏꯊꯣꯡ ꯑꯗꯨꯕꯨ ꯌꯦꯡꯅ ꯑꯁꯨꯝꯅ ꯑꯃꯨꯛꯁꯨ ꯍꯥꯏꯔꯝꯃꯤ, "ꯏꯆꯥꯗꯤ ꯂꯩꯁꯥꯕꯤ ꯍꯥꯏꯕꯗꯣ ꯐꯥꯔꯕꯅꯤꯅ ꯏꯃꯥꯗ ꯑꯣꯟꯁꯤꯟ ꯑꯣꯟꯁꯤꯟꯗꯅ ꯅꯆꯤꯟꯒꯗꯣ ꯈꯨꯝꯂꯦꯅꯦ ꯍꯥ, ꯈꯨꯝꯂꯦ꯫ ꯄꯦꯜꯂꯦ, ꯏꯃꯥ ꯄꯦꯜꯂꯦ꯫ ꯇꯥꯅꯤꯡꯗꯕꯅ꯫ ꯏꯃꯥ, ꯀꯩ ꯊꯣꯛꯑꯦꯅ ꯅꯣꯡꯉꯥꯟꯕꯒ ꯅꯆꯥ ꯑꯩꯉꯣꯟꯗ ꯈꯠꯅꯕ ꯍꯧꯔꯤꯕꯅꯣ? ꯍꯥ? ꯌꯦꯡꯅꯤꯡꯗꯦ ꯏꯃꯥꯅ, ꯌꯦꯡꯅꯤꯡꯗꯦ ꯍꯥꯏꯁꯤꯅꯤ꯫" ꯑꯁꯤ ꯍꯥꯏꯗꯨꯅ ꯐꯦꯠ ꯂꯥꯎꯗꯨꯅ ꯀꯦꯊꯕꯤ ꯏꯃꯨꯡꯗ ꯆꯪꯈꯤꯔꯝꯃꯤ꯫ ꯃꯆꯥꯒꯤ ꯑꯁꯤꯒꯨꯝꯕ ꯊꯤꯉꯥꯎ ꯂꯤꯉꯥꯎ ꯃꯇꯧ ꯑꯁꯤꯗ ꯃꯃꯥ ꯑꯣꯏꯔꯤꯕꯤ ꯃꯍꯥꯛꯅ ꯃꯊꯥ ꯁꯥꯔꯤꯕꯁꯤ ꯃꯁꯤꯗꯅꯤ꯫ ꯑꯗꯨꯅ ꯇꯞꯅ ꯁꯨꯝꯅ ꯍꯥꯏꯖꯍꯧꯏ, "ꯑꯩꯒꯤ ꯏꯆꯥꯅꯨꯄꯤꯁꯦ ꯃꯌꯨꯝꯒ ꯄꯥꯟꯕ ꯈꯪꯈꯤꯗ꯭ꯔꯅꯦ ꯑꯁꯤꯕꯣ? ꯃꯁꯤꯕꯨ ꯂꯩꯀꯥꯏꯒꯤ ꯑꯉꯥꯡ ꯈꯔ ꯄꯨꯟꯗꯨꯅ ꯄꯪꯂꯩꯗ ꯂꯩ ꯍꯥꯏꯕꯅꯤꯗ꯫ ꯑꯁ, ꯑꯩꯅꯦ ꯒ꯭ꯌꯥꯟꯒ ꯃꯝꯃꯤꯗ ꯑꯩ꯫" ꯑꯁꯤ ꯍꯥꯏꯗꯨꯅ ꯃꯈꯥ ꯇꯥꯅ ꯌꯨꯝꯒꯤ ꯊꯕꯛ ꯑꯗꯨꯕꯨ ꯇꯧꯈꯤꯔꯝꯃꯤ꯫ ꯁꯣꯝꯗꯅ ꯇꯣꯝꯄꯣꯛ ꯃꯊꯥ ꯁꯥꯅ ꯌꯨꯝꯗꯒꯤ ꯊꯣꯔꯛꯇꯨꯅ ꯂꯩꯔꯛ ꯈꯨꯜꯂꯛ ꯀꯣꯏꯆꯠ ꯆꯠꯂꯤ, ꯋꯥꯈꯜ ꯈꯟꯅ ꯈꯟꯅ꯫ ꯑꯗꯨꯕꯨ ꯂꯥꯏꯕꯛ ꯊꯤꯕꯅꯤ ꯍꯥꯏꯒꯗ꯭ꯔꯥ, ꯂꯥꯏꯕꯛ ꯐꯕꯅꯤ ꯍꯥꯏꯒꯗ꯭ꯔꯥ ꯈꯪꯗ꯭ꯔꯦ꯫ ꯃꯉꯥꯎ ꯊꯤꯕ ꯂꯝꯍꯦꯟꯕ ꯃꯈꯣꯏ ꯅꯨꯄꯥ ꯃꯆꯥ ꯑꯍꯨꯝꯗꯨꯒ ꯍꯦꯛ ꯊꯦꯡꯅꯔꯦ꯫ ꯇꯁꯦꯡꯅ ꯃꯈꯣꯏ ꯑꯁꯤ ꯂꯩꯀꯥꯏ ꯑꯃꯠꯇꯒꯤ ꯃꯔꯨꯞꯅꯤ, ꯑꯗꯨꯕꯨ ꯇꯣꯝꯄꯣꯛ ꯑꯁꯤ ꯇꯣꯉꯥꯟ ꯇꯥꯗꯨꯅ ꯂꯩꯊꯣꯛꯏ꯫ ꯆꯥꯎꯕ ꯇꯣꯝꯄꯣꯛꯅ ꯂꯝꯄꯥꯛꯇ ꯂꯥꯛꯄꯗꯨ ꯎꯕꯗ ꯇꯣꯉꯥꯟꯅ ꯑꯣꯟꯁꯤꯟꯗꯨꯅ ꯑꯁꯨꯝꯅ ꯍꯥꯏꯔꯝꯃꯤ, "ꯍꯩ, ꯏꯇꯥꯎ ꯑꯅꯤ, ꯑꯥꯗ ꯂꯥꯛꯂꯤꯕꯁꯤ ꯑꯩꯈꯣꯏ ꯏꯃꯥꯟꯅꯕ ꯑꯄꯪꯕꯗꯨ ꯅꯠꯇ꯭ꯔꯣ?" ꯇꯣꯝꯕ ꯑꯃꯗꯤ ꯇꯣꯃꯥꯜ ꯆꯥꯎꯕꯅ ꯈꯨꯠ ꯊꯤꯟꯗꯨꯅ ꯇꯥꯛꯂꯤꯕ ꯃꯥꯏꯀꯩ ꯑꯗꯣꯝꯗ ꯌꯦꯡꯉꯤ꯫ ꯍꯥꯏꯒꯨꯝꯗꯅ ꯑꯣꯏꯔꯝꯕꯁꯤꯗ ꯃꯥꯅꯦ ꯃꯥꯅꯦ ꯍꯥꯏꯗꯨꯅ ꯈꯨꯝꯃꯤ꯫ ꯆꯥꯎꯕ ꯇꯞꯅ ꯑꯃꯨꯛ ꯑꯁꯨꯝꯅ ꯃꯈꯥ ꯇꯥꯔꯝꯃꯤ, "ꯑꯁꯤ ꯌꯥꯝ ꯄꯪꯗꯥꯏꯅꯦ꯫ ꯂꯥꯛꯑꯣ, ꯉꯥꯏꯍꯥꯛ ꯈꯥꯏꯁꯤ꯫ ꯃꯇꯝ ꯉꯥꯏꯍꯥꯛ ꯂꯦꯟꯁꯦꯕ꯫ ꯇꯥꯡꯅ ꯊꯣꯔꯛꯄꯅꯤ ꯁꯤ ꯃꯤꯁꯤ꯫" ꯑꯁꯤ ꯍꯥꯏꯗꯨꯅ ꯅꯨꯄꯥ ꯃꯆꯥ ꯃꯈꯣꯏ ꯑꯍꯨꯝꯗꯨ ꯇꯣꯝꯄꯣꯛꯀꯤ ꯃꯅꯥꯛꯇ ꯆꯪꯂꯛꯏ, ꯑꯗꯨꯒ ꯏꯀꯣꯏ ꯀꯣꯏꯗꯅ ꯃꯅꯥꯛ ꯅꯛꯅ ꯐꯝꯃꯤ꯫ ꯇꯣꯝꯄꯣꯛ ꯅꯣꯛꯃꯤ ꯅꯣꯛꯃꯤ ꯇꯧꯅ ꯃꯈꯣꯏ ꯑꯍꯨꯝꯗ ꯌꯦꯡꯅ ꯑꯁꯨꯝꯅ ꯍꯥꯏꯔꯝꯃꯤ, "ꯅꯣꯏ ꯑꯍꯨꯝ ꯊꯦꯡꯅꯕ ꯌꯥꯝ ꯅꯨꯡꯉꯥꯏꯔꯦ꯫ ꯑꯩꯁꯦ ꯃꯊꯥ ꯁꯥꯃꯟꯗꯅ ꯌꯨꯝꯗꯒꯤ ꯊꯣꯛꯂꯛꯏꯅꯤ ꯏꯇꯥꯎꯁꯦ꯫" ꯇꯣꯝꯄꯣꯛꯀꯤ ꯋꯥꯗ ꯃꯈꯣꯏ ꯑꯍꯨꯝꯗꯨ ꯑꯃꯅ ꯑꯃꯗ ꯌꯦꯡꯅꯩ, ꯑꯗꯨꯒ ꯇꯣꯃꯥꯜ ꯃꯍꯥꯛꯅ ꯑꯁꯨꯝꯅ ꯍꯥꯏꯔꯛꯏ, "ꯍꯥꯏꯌꯨꯅꯦ, ꯍꯥꯏꯌꯨꯅꯦ, ꯀꯩ ꯃꯊꯥꯅꯣ ꯏꯇꯥꯎ?" "ꯑꯁ, ꯈꯖꯤꯛ ꯈꯔꯥꯛꯀꯤ ꯃꯊꯥꯒ ꯅꯠꯇꯦꯗ ꯑꯩꯅ ꯍꯧꯖꯤꯛ ꯁꯥꯏꯁꯦ꯫ ꯑꯗꯨꯅ ꯑꯩ ꯌꯨꯝꯗꯒ ꯑꯃꯨꯛꯐꯥꯎ ꯂꯩꯐꯝ ꯈꯪꯗ꯭ꯔꯗꯨꯅꯅꯦ ꯃꯄꯥꯟ ꯊꯣꯔꯛꯏꯅꯦ꯫ ꯑꯗꯨꯕꯨ ꯑꯩ ꯏꯃꯥꯗꯣ ꯅꯥꯔꯒ ꯂꯩꯔꯦ꯫ ꯑꯗꯨꯅ ꯑꯩꯈꯣꯏꯒꯤ ꯏꯃꯨꯡ ꯁꯦꯜ ꯄꯥꯏꯗ꯭ꯔꯦ, ꯆꯦꯡ ꯐꯥꯎ ꯂꯩꯇ꯭ꯔꯦ꯫ ꯑꯗꯨꯅ ꯁꯦꯜ ꯊꯣꯛꯄ ꯌꯥꯕ ꯀꯔꯤ ꯀꯔꯤꯅꯣ ꯈꯔ ꯇꯧꯃꯤꯟꯅꯁꯤ꯫ ꯑꯩꯒꯤ ꯏꯇꯦꯡ ꯈꯔ ꯇꯧꯕꯤꯔꯝꯃꯨ꯫ ꯑꯩꯗꯤ ꯃꯤꯁꯨ ꯀꯌꯥꯁꯨ ꯇꯤꯟꯅꯗꯦ꯫" ꯃꯤꯑꯣꯏꯕ ꯍꯥꯏꯕꯁꯤ ꯑꯃꯒ ꯑꯃꯒ ꯋꯥꯈꯜ ꯃꯥꯟꯅꯗꯦ꯫ ꯑꯐꯕ ꯂꯩꯔꯕꯗꯤ ꯐꯠꯇꯕ ꯂꯩ ꯍꯥꯏꯗꯨꯅꯤ꯫ ꯑꯗꯨꯅ ꯈꯔ ꯄꯪꯉꯤ ꯍꯥꯏꯕ ꯑꯃ ꯈꯪꯕꯅ ꯇꯥꯟꯖꯥ ꯆꯥꯔꯦ ꯈꯟꯗꯨꯅ ꯑꯄꯪꯕ ꯆꯥꯎꯕ ꯇꯣꯝꯄꯣꯛ ꯑꯁꯤꯕꯨ ꯂꯦꯝꯅ ꯂꯥꯏꯅ ꯁꯤꯖꯤꯟꯅꯔꯒꯦ ꯍꯥꯏꯅ ꯈꯜꯂꯝꯃꯤ ꯅꯨꯄꯥ ꯑꯍꯨꯝ ꯃꯈꯣꯏꯅ꯫ ꯑꯗꯨꯅ ꯇꯣꯝꯄꯣꯛꯇ ꯌꯦꯡꯅ ꯑꯁꯨꯝꯅ ꯍꯥꯏꯔꯝꯃꯤ, "ꯃꯇꯥꯡ ꯌꯥꯝ ꯆꯥꯔꯦ ꯏꯇꯥꯎ, ꯅꯪꯅ ꯍꯥꯏꯔꯛꯄ꯫ ꯑꯩꯈꯣꯏ ꯍꯌꯦꯡꯗꯒꯤ ꯊꯕꯛ ꯁꯨꯕ ꯆꯠꯇꯣꯏꯅꯤ, ꯑꯗꯨꯗ ꯅꯪ ꯌꯥꯎꯔꯣ꯫ ꯏꯇꯥꯎ, ꯅꯪꯒ ꯌꯥꯎꯔꯗꯤ ꯑꯩꯈꯣꯏ ꯃꯔꯤ ꯁꯨꯔꯦꯀꯣ?" ꯍꯔꯥꯎꯖꯩ ꯇꯣꯝꯄꯣꯛ ꯋꯥꯁꯤ ꯇꯥꯕꯗ, ꯃꯔꯝꯗꯤ ꯃꯍꯥꯛ ꯃꯃꯥꯒꯤ ꯈꯟꯕꯗ ꯌꯥꯝ ꯋꯥꯖꯔꯕꯅꯤ꯫ ꯑꯗꯨꯅ ꯍꯔꯥꯎꯅ ꯈꯨꯝꯃꯤ꯫ ꯌꯥꯝ ꯅꯨꯡꯉꯥꯏꯔꯦ ꯏꯇꯥꯎ ꯍꯣꯏ ꯊꯦꯡꯅꯕ꯫ ꯅꯣꯏꯅ ꯑꯩꯒꯤ ꯏꯇꯦꯡ ꯇꯧꯕꯤꯗꯧꯔꯦ꯫ ꯑꯗꯨꯗꯤ ꯍꯌꯦꯡ ꯁꯣꯏꯗꯅ ꯑꯩꯈꯣꯏ ꯆꯠꯂꯁꯤꯀꯣ꯫" ꯑꯁꯨꯝꯅ ꯍꯥꯏꯅꯗꯨꯅ ꯅꯨꯄꯥ ꯑꯍꯨꯝꯗꯨ ꯃꯐꯝꯗꯨꯗꯒꯤ ꯀꯥꯏꯅꯔꯦ꯫ ꯅꯨꯄꯥ ꯑꯍꯨꯝ ꯑꯁꯤꯒ ꯌꯦꯡꯅꯔꯕꯗꯤ ꯇꯣꯝꯄꯣꯛ ꯑꯁꯤꯅ ꯃꯁꯥ ꯃꯎ ꯐꯔꯗꯅ ꯆꯨꯡ ꯐꯤꯔꯥꯟ ꯆꯥꯔꯒ ꯌꯥꯝ ꯐꯖꯕ ꯃꯤꯗꯥꯅꯤ꯫ ꯂꯩꯀꯥꯏ ꯑꯗꯨꯗ ꯐꯖꯕꯗ ꯍꯥꯏꯅꯔꯤꯕꯅꯤ꯫ ꯅꯨꯃꯤꯗꯥꯡꯋꯥꯏꯔꯝꯒꯤ ꯃꯇꯝ ꯑꯗꯨꯅꯤ꯫ ꯊꯔꯣ ꯃꯆꯥꯕꯨ ꯌꯦꯡꯅ ꯑꯁꯨꯝꯅ ꯍꯥꯏꯔꯝꯃꯤ, "ꯏꯃꯥꯒꯤ ꯇꯣꯝꯄꯣꯛ, ꯅꯪ ꯑꯋꯥꯡ ꯂꯩꯀꯥꯏꯔꯣꯝꯗꯅꯦ ꯑꯃꯨꯛꯇ ꯆꯠꯂꯨ꯫ ꯅꯅꯦ ꯏꯕꯦꯍꯥꯏꯕꯤ ꯍꯣꯏꯗ ꯆꯠꯂꯨ꯫ ꯏꯃꯥꯒꯤ ꯁꯦꯜ ꯈꯔ ꯂꯩꯈꯤꯕꯅꯤ, ꯃꯗꯣ ꯑꯃꯨꯛꯇ ꯂꯧꯔꯨꯆꯣ꯫ ꯅꯠꯇ꯭ꯔꯕꯗꯤ ꯅꯨꯃꯤꯗꯥꯡꯅꯦ ꯏꯃꯥ ꯏꯆꯥ ꯆꯔꯥ ꯍꯦꯟꯕ ꯇꯥꯔꯦ ꯏꯆꯥ꯫" ꯇꯁꯦꯡꯅ ꯃꯤꯒ ꯗꯣꯗꯥ ꯗꯣꯗꯥ ꯇꯧꯕ ꯅꯠꯇꯕꯅꯤꯅ ꯑꯁꯨꯝꯅ ꯃꯤꯒꯤ ꯃꯌꯨꯝꯗ ꯆꯠꯄꯒꯤ ꯊꯕꯛꯁꯤ ꯃꯍꯥꯛ ꯇꯜꯂꯤ꯫ ꯑꯗꯨꯕꯨ ꯆꯠꯇꯕ ꯌꯥꯗꯕꯅꯤ ꯈꯟꯗꯨꯅ ꯇꯜꯂꯤ ꯍꯥꯏꯕ ꯑꯃ ꯈꯨꯝꯂꯨꯗ꯭ꯔꯦ꯫ ꯑꯁꯨꯃꯛ ꯏꯕꯦꯍꯥꯏꯕꯤ ꯍꯣꯏꯗ ꯂꯥꯛꯂꯝꯃꯤ꯫ ꯑꯗꯨꯒ ꯁꯨꯃꯥꯡ ꯑꯗꯨ ꯂꯦꯞꯇꯨꯅ ꯏꯃꯨꯡ ꯑꯗꯨꯒꯤ ꯃꯤ ꯑꯗꯨꯕꯨ ꯇꯥꯅꯕ ꯀꯧꯔꯝꯃꯤ꯫ "ꯑꯣꯍꯣ, ꯌꯨꯝꯁꯤꯕꯨ ꯃꯤ ꯂꯩꯕ꯭ꯔꯣ? ꯑꯣ, ꯏꯅꯦ ꯏꯕꯦꯍꯥꯏꯕꯤ ꯂꯩꯕ꯭ꯔꯣ?" ꯏꯃꯨꯡ ꯑꯗꯨꯗꯒꯤ ꯀꯧꯔꯤꯕꯗꯨꯕꯨ ꯇꯥꯔꯕꯗ ꯀꯦꯊꯕꯤ ꯍꯥꯊꯨ ꯍꯥꯊꯨ ꯆꯦꯟꯊꯣꯔꯛꯏ꯫ ꯑꯗꯨꯕꯨ ꯄꯥꯈꯪ ꯑꯣꯏꯔꯝꯕꯁꯤꯗ ꯈꯧꯇꯛ ꯆꯥꯏ꯫ ꯑꯗꯨꯕꯨ ꯌꯨꯝꯗ ꯂꯥꯛꯄ ꯃꯤꯑꯣꯏ ꯑꯣꯏꯕꯅ ꯏꯀꯥꯏꯔꯕꯁꯨ ꯏꯀꯥꯏꯅ ꯀꯧꯔꯝꯃꯤ꯫ "ꯀꯅꯥ ꯑꯣꯏꯔꯕꯅꯣ? ꯑꯩꯈꯣꯏ ꯃꯥꯗꯤ ꯂꯩꯇꯦ꯫" ꯋꯥ ꯉꯥꯡꯕ ꯈꯔꯒ ꯍꯩꯇ꯭ꯔꯦ꯫ ꯑꯁꯨꯝꯅ ꯍꯥꯏꯔꯛꯄꯁꯤꯗ ꯈꯨꯝꯐꯝ ꯈꯪꯗ꯭ꯔꯦ꯫ ꯑꯗꯨꯅ ꯂꯠꯂꯤ ꯂꯠꯂꯤ ꯇꯧꯅ ꯈꯨꯝꯃꯤ ꯑꯁꯨꯝꯅ, "ꯌꯥꯔꯦ, ꯑꯗꯨꯗꯤ ꯑꯩ ꯆꯠꯂꯒꯦ, ꯀꯣꯟꯅ ꯑꯃꯨꯛ ꯂꯥꯛꯑꯒꯦ꯫" ꯄ꯭ꯔꯞ ꯄ꯭ꯔꯞ ꯋꯥꯍꯩ ꯑꯁꯤ ꯍꯥꯏꯔꯝꯗꯨꯅ ꯃꯍꯥꯛ ꯌꯨꯝ ꯑꯗꯨꯗꯒꯤ ꯊꯣꯔꯛꯂꯦ꯫ ꯑꯗꯨꯒ ꯂꯝꯕꯤ ꯆꯠꯅ ꯆꯠꯅ ꯑꯁꯨꯝꯅ ꯍꯥꯏꯖꯩ, "ꯑꯁꯤ ꯊꯣꯛꯂꯅꯤ ꯍꯥꯏꯕꯁꯦ ꯑꯩꯗꯤ ꯉꯁꯥꯏ ꯈꯪꯉꯦꯕ꯫ ꯑꯩꯈꯣꯏ ꯏꯃꯥꯁꯦ ꯃꯆꯥꯒꯤ ꯐꯤꯕꯝ ꯈꯔ ꯈꯪꯗꯦ, ꯄꯦꯜꯂꯦ꯫" ꯄꯥꯈꯪ ꯃꯥꯒꯤ ꯐꯖꯕꯗꯨꯕꯨ ꯎꯔꯨꯕꯗ ꯀꯦꯊꯕꯤ ꯃꯍꯥꯛꯇꯤ ꯇꯞꯅ ꯁꯣꯟꯖꯍꯧꯏ꯫ "ꯀꯅꯥꯒꯤ ꯃꯆꯥꯅꯣ? ꯑꯣꯟꯊꯣꯛꯅ ꯐꯖꯔꯦꯗ꯫ ꯑꯩꯗꯤ ꯌꯥꯝ ꯄꯥꯝꯈ꯭ꯔꯦ꯫ ꯑꯩꯈꯣꯏ ꯃꯥꯗ ꯍꯪꯉꯗꯤ ꯁꯣꯏꯗꯅ ꯀꯅꯥꯅꯣ ꯀꯔꯤꯅꯣꯁꯦ ꯈꯪꯅꯤꯁꯦ꯫" ꯃꯣꯟꯗꯥ ꯌꯥꯝ ꯅꯨꯡꯉꯥꯏꯅ ꯂꯩꯍꯧꯏ ꯃꯍꯥꯛꯇꯤ꯫ ꯁꯣꯝꯗ ꯃꯆꯥꯅ ꯁꯦꯜ ꯄꯨꯔꯛꯇ ꯂꯥꯛꯄꯗꯨꯗ ꯊꯔꯣ ꯇꯞꯅ ꯃꯆꯥꯗ ꯍꯥꯏꯔꯤ, "ꯀꯔꯤꯅꯣ ꯁꯦꯜ ꯄꯨꯔꯛꯇ ꯂꯥꯛꯏꯁꯤꯕꯣ? ꯉꯥꯏꯍꯥꯛ ꯉꯥꯏꯔꯒ ꯍꯜꯂꯛꯄ ꯌꯥꯗ꯭ꯔꯣ ꯅꯪꯕꯣ?" "ꯀꯗꯥꯏꯗꯩꯅꯣ ꯏꯃꯥ? ꯂꯩꯁꯨ ꯂꯩꯍꯧꯗꯦ, ꯃꯆꯥꯅ ꯄꯤꯊꯣꯔꯛꯑꯦ꯫ ꯑꯗꯨꯗ ꯑꯩꯁꯨ ꯇꯧꯐꯝ ꯈꯪꯗ꯭ꯔꯦ꯫ ꯑꯗꯨꯏꯗꯤ ꯂꯥꯛꯄ ꯇꯥꯕꯅꯤ꯫" "ꯑꯣꯟꯊꯣꯛꯏꯗ ꯅꯪꯁꯦ, ꯏꯃꯥꯒꯤ ꯏꯕꯨꯡꯉꯣ꯫ ꯆꯠꯂꯣ, ꯑꯃꯨꯛꯀ ꯆꯠꯂꯣ꯫ ꯅꯠꯇ꯭ꯔꯕꯗꯤꯅꯦ, ꯆꯥꯛ ꯊꯣꯡꯉꯣꯏꯀꯣ, ꯏꯕꯨꯡꯉꯣ, ꯏꯃꯥ ꯏꯆꯥ ꯆꯔꯥ ꯍꯦꯟꯕ ꯉꯝꯃꯣꯏꯅꯦ꯫ ꯆꯠꯂꯣ ꯑꯃꯨꯛꯀ, ꯆꯠꯂꯣ꯫" ꯇꯣꯝꯄꯣꯛ ꯃꯃꯥꯒꯤ ꯅꯤꯡꯉꯥꯏꯅ ꯌꯥꯗ꯭ꯔꯗꯨꯅ ꯃꯍꯥꯛ ꯇꯜꯂꯕꯁꯨ ꯇꯟꯅ ꯑꯃꯨꯛꯀ ꯍꯟꯅ ꯏꯕꯦꯍꯥꯏꯕꯤ ꯃꯥꯕꯨ ꯎꯅꯕ ꯂꯥꯛꯂꯝꯃꯤ꯫ ꯀꯨꯏꯅ ꯀꯥꯟꯅꯗꯨꯅ ꯆꯠꯄ ꯅꯠꯇꯕꯅ ꯑꯃꯨꯛꯁꯨ ꯂꯩꯔꯝꯗꯦ꯫ ꯑꯗꯨꯅ ꯐꯤꯗꯥ ꯑꯃꯗ ꯐꯝꯗꯨꯅ ꯉꯥꯏꯍꯥꯛ ꯉꯥꯏꯔꯒ ꯃꯍꯥꯛ ꯂꯩꯔꯝꯃꯤ꯫ ꯀꯦꯊꯕꯤ ꯇꯣꯝꯄꯣꯛꯇ ꯌꯦꯡꯅ, "ꯀꯩ ꯍꯥꯏꯅ ꯀꯧꯒꯗꯕꯅꯣ ꯈꯪꯗ꯭ꯔꯦ꯫ ꯑꯗꯣ ꯏꯃꯥ ꯎꯅꯕ ꯂꯥꯛꯂꯤꯕꯁꯦ ꯀꯩ ꯂꯩꯔꯕꯒꯦ? ꯑꯩꯉꯣꯟꯗ ꯍꯥꯏꯕꯤꯌꯨꯗꯅ꯫" "ꯑꯇꯩ ꯀꯩꯒꯤ ꯅꯠꯇꯦꯗ, ꯏꯃꯥꯒꯤ ꯁꯦꯜ ꯈꯔ ꯏꯅꯦ ꯏꯕꯦꯍꯥꯏꯕꯤ ꯃꯉꯣꯟꯗ ꯂꯩꯈꯤ ꯍꯥꯏꯕ꯫ ꯑꯗꯣ ꯑꯩ ꯂꯧꯒꯦ ꯇꯧꯖꯕꯅꯤ꯫" "ꯑꯗꯨ ꯑꯣꯏꯔꯕꯗꯤ ꯑꯩ ꯄꯤꯔꯒꯦ꯫ ꯁꯦꯜ ꯑꯗꯨꯕꯨ ꯀꯌꯥꯅꯣ ꯍꯥꯏꯕꯤꯔꯣ꯫ ꯑꯩꯗꯤ ꯑꯇꯩ ꯑꯇꯩ ꯑꯔꯨꯕ ꯊꯕꯛꯀ ꯃꯥꯜꯂꯨꯔꯦ꯫" ꯑꯁꯨꯝꯅ ꯀꯦꯊꯕꯤ ꯃꯥꯅ ꯁꯦꯜ ꯑꯗꯨ ꯄꯤꯔꯕꯗ ꯇꯣꯝꯄꯣꯛ ꯀꯨꯏꯅ ꯂꯩꯊꯗ ꯄ꯭ꯔꯞ ꯄ꯭ꯔꯞ ꯑꯃꯨꯛ ꯆꯠꯈꯤꯔꯝꯃꯤ꯫ ꯀꯦꯊꯕꯤ ꯃꯍꯥꯛꯇꯤ ꯇꯣꯝꯄꯣꯛꯀꯤ ꯋꯥꯈꯜꯗ ꯉꯥꯎꯗꯨꯅ ꯂꯩꯍꯧꯔꯦ꯫ ꯃꯇꯝ ꯃꯍꯥꯛꯇꯤ ꯂꯦꯞꯄ ꯀꯧꯕ ꯂꯩꯇ꯭ꯔꯕꯗ ꯑꯁꯨꯝ ꯆꯠꯈꯤ꯫ ꯑꯗꯨꯅ ꯉꯁꯤꯗꯤ ꯌꯨꯝ ꯊꯥꯗꯣꯛꯇꯨꯅ ꯊꯕꯛ ꯁꯨꯕ ꯂꯣꯏꯅ ꯆꯠꯀꯗꯧꯔꯦ꯫ ꯃꯆꯥꯅ ꯌꯨꯝ ꯊꯥꯗꯣꯛꯇꯨꯅ ꯆꯠꯀꯅꯤ ꯍꯥꯏꯕꯒꯤ ꯄꯥꯎ ꯇꯥꯔꯕꯗ ꯊꯔꯣ ꯌꯥꯝꯅ ꯅꯨꯡꯉꯥꯏꯇꯦ꯫ ꯑꯗꯨꯕꯨ ꯄꯨꯟꯁꯤ ꯑꯁꯤꯗ ꯑꯁꯨꯝꯅ ꯊꯣꯛꯂꯣ ꯍꯥꯏꯅ ꯇꯝꯂꯝꯂꯕꯅꯤ ꯈꯟꯗꯨꯅ ꯃꯍꯥꯛ ꯀꯩꯁꯨ ꯍꯥꯏꯔꯨꯗ꯭ꯔꯦ꯫ ꯇꯣꯝꯄꯣꯛ ꯆꯠꯂꯝꯗꯥꯏ ꯑꯗꯨꯗ ꯃꯃꯥꯗ ꯌꯦꯡꯅ ꯑꯁꯨꯝꯅ ꯍꯥꯏꯔꯝꯃꯤ, "ꯏꯃꯥ, ꯅꯆꯥ ꯑꯩ ꯆꯠꯆꯔꯨꯈꯤꯒꯦ꯫ ꯏꯃꯥ, ꯅꯪ ꯑꯩꯅ ꯍꯜꯂꯛꯄꯗ ꯐꯔꯒ ꯂꯩꯔꯝꯃꯨꯀꯣ꯫ ꯑꯩ ꯁꯦꯜ ꯃꯌꯥꯝ ꯑꯃ ꯄꯨꯔꯒ ꯍꯜꯂꯛꯀꯦꯀꯣ, ꯏꯃꯥ꯫" ꯑꯁꯨꯝꯅ ꯋꯥꯍꯩ ꯈꯔ ꯍꯥꯏꯔꯝꯗꯨꯅ ꯇꯣꯝꯄꯣꯛ ꯌꯨꯝꯗꯨ ꯊꯥꯗꯣꯛꯇꯨꯅ ꯃꯔꯨꯞ ꯑꯍꯨꯝ ꯑꯗꯨꯒ ꯂꯣꯏꯅꯅ ꯃꯈꯣꯏ ꯄꯨꯟꯅ ꯊꯕꯛ ꯁꯨꯕ ꯂꯥꯛꯂꯝꯃꯤ꯫ ꯄꯨꯟꯁꯤꯗ ꯑꯁꯨꯝꯅ ꯑꯃꯨꯛ ꯐꯥꯎꯕ ꯊꯕꯛ ꯁꯨꯕ ꯑꯣꯏꯗꯕꯅ ꯌꯥꯝꯅ ꯋꯥꯔꯝꯃꯤ꯫ ꯁꯣꯜꯂꯤ ꯄꯪꯉꯤ ꯍꯥꯏꯕ ꯃꯈꯣꯏ ꯑꯍꯨꯝ ꯑꯁꯤꯅ ꯈꯪꯕꯅ ꯃꯔꯝ ꯑꯣꯏꯔꯒ ꯈꯨꯗꯣꯡꯆꯥꯕ ꯂꯧꯔꯝꯃꯤ꯫ ꯑꯌꯥꯝꯕ ꯃꯇꯝꯗ ꯊꯕꯛ ꯄꯨꯝꯕ ꯇꯣꯝꯄꯣꯛꯇ ꯁꯨꯍꯜꯂꯤ꯫ ꯑꯗꯨꯕꯨ ꯇꯣꯝꯄꯣꯛ ꯃꯍꯥꯛꯇꯤ ꯃꯕꯨꯛ ꯐꯕꯅꯤꯅ ꯍꯔꯥꯎ ꯍꯔꯥꯎ ꯀꯩꯁꯨ ꯐꯠꯇꯕ ꯈꯟꯗꯅ ꯊꯕꯛ ꯑꯗꯨꯕꯨ ꯁꯨꯔꯝꯃꯤ꯫ ꯅꯨꯃꯤꯗꯥꯡꯒꯤ ꯃꯇꯝꯅꯤ꯫ ꯃꯈꯣꯏ ꯃꯔꯤꯗꯨ ꯋꯥꯔꯤ ꯁꯥꯟꯅꯔꯤ꯫ ꯆꯥꯎꯕꯅ, "ꯁꯦꯜꯁꯨ ꯈꯔ ꯈꯔ ꯍꯌꯦꯡꯗꯤ ꯁꯣꯏꯗꯅ ꯐꯪꯉꯅꯤ꯫ ꯑꯗꯨꯅ ꯌꯨꯝꯗ ꯑꯃꯨꯛ ꯍꯟꯅꯕ ꯇꯧꯔꯁꯤ꯫ ꯃꯤꯒꯤ ꯂꯝꯗ ꯂꯥꯡꯄꯩꯗ ꯂꯥꯛꯂꯤꯕꯅꯤꯅ ꯇꯧꯔꯤꯕꯁꯦ ꯆꯥꯔꯝ ꯊꯛꯂꯝꯒ ꯑꯝꯇ ꯈꯪꯗ꯭ꯔꯦ꯫" ꯇꯣꯝꯄꯣꯛꯅ, "ꯅꯣꯏꯗꯤ ꯇꯣꯏꯅ ꯇꯣꯏꯅ ꯈꯔꯕꯨ ꯆꯠꯄꯅꯤꯅ ꯐꯔꯝꯅꯤ꯫ ꯑꯩꯗꯤ ꯂꯣꯏꯔꯦ ꯋꯥꯕꯅ꯫ ꯄꯨꯟꯁꯤꯗ ꯑꯍꯥꯟꯕꯕꯨ ꯑꯣꯏꯔꯦ꯫ ꯑꯁ, ꯋꯥꯕꯅ, ꯋꯥꯕꯅ꯫ ꯐꯔꯅꯤ ꯍꯌꯦꯡꯗꯩꯗꯤ꯫ ꯊꯕꯛ ꯁꯨꯕ ꯁꯦꯜ ꯇꯥꯟꯕ ꯍꯥꯏꯁꯤꯗꯤ ꯃꯁꯥꯅ ꯋꯥꯕ ꯈꯔ ꯇꯥꯕꯅꯤ, ꯅꯠꯇ꯭ꯔꯕꯗꯤ ꯑꯩꯈꯣꯏꯗꯤ ꯀꯔꯝꯅ ꯍꯤꯡꯗꯧꯔꯤ? ꯁꯦꯟꯖꯥꯎ ꯄꯥꯏꯕ ꯃꯆꯥ ꯅꯠꯇꯕꯅꯤꯅ ꯑꯁꯨꯝꯅ ꯄꯨꯟꯁꯤꯁꯤꯅ ꯂꯣꯏꯗ꯭ꯔꯤ ꯐꯥꯎꯕꯗꯤ ꯍꯤꯡꯗꯣꯔꯤꯕꯅꯤ꯫ ꯑꯗꯨꯅ ꯈꯔ ꯄꯦꯟꯊꯣꯛꯑꯁꯤ ꯏꯇꯥꯎ꯫" ꯉꯥꯏꯍꯥꯛ ꯑꯁꯨꯝꯅ ꯋꯥꯔꯤ ꯋꯥꯇꯥꯏ ꯑꯃ ꯇꯧꯔꯝꯃꯤ꯫ ꯅꯨꯃꯤꯠ ꯑꯗꯨ ꯑꯁꯨꯝꯅ ꯍꯧꯈꯤꯔꯝꯃꯤ꯫ ꯊꯪꯅꯕ ꯅꯨꯃꯤꯠꯇ ꯊꯕꯛ ꯑꯗꯨꯕꯨ ꯁꯤꯠ ꯅꯥꯟꯅ ꯁꯨꯕ ꯂꯣꯏꯔꯦ꯫ ꯁꯦꯜ ꯄꯥꯝꯗꯕ ꯃꯤ, ꯁꯦꯜꯇ ꯃꯤꯍꯧꯗꯕ ꯃꯤ ꯂꯩꯇꯕ ꯅꯠꯇꯦ꯫ ꯋꯥꯗ ꯅꯨꯡꯉꯥꯏꯅꯤꯡꯕ ꯀꯌꯥ ꯑꯃꯅꯤ꯫ ꯑꯗꯨꯅ ꯊꯕꯛ ꯁꯨꯕ ꯂꯣꯏꯔꯕꯗ ꯁꯦꯜ ꯐꯪꯉꯤ꯫ ꯁꯦꯜ ꯑꯗꯨꯕꯨ ꯃꯈꯣꯏ ꯃꯔꯤ ꯊꯣꯛꯅ ꯌꯦꯟꯅꯒꯗꯧꯔꯤ꯫ ꯑꯗꯨꯅ ꯃꯕꯨꯛ ꯁꯦꯞꯄ ꯆꯥꯎꯕ ꯃꯍꯥꯛꯅ ꯁꯦꯜ ꯑꯗꯨꯕꯨ ꯂꯧꯍꯧꯅꯕ ꯊꯧꯔꯥꯡꯂꯦ꯫ ꯌꯥꯅꯤ ꯈꯪꯕ ꯑꯃ ꯌꯥꯎꯗꯨꯅ ꯈꯨꯠꯁꯨ ꯃꯆꯨ ꯇꯧꯅ ꯑꯄꯪꯕ ꯇꯣꯝꯄꯣꯛ ꯑꯗꯨꯗꯒꯤ ꯁꯦꯜ ꯈꯔ ꯌꯦꯞꯍꯧꯔꯦ꯫ ꯌꯦꯞꯍꯧꯕ ꯁꯦꯜ ꯈꯔꯗꯨꯅ ꯑꯃꯨꯛ ꯃꯈꯣꯏ ꯑꯍꯨꯝ ꯌꯦꯟꯅꯔꯝꯃꯤ꯫ ꯁꯦꯜ ꯈꯔ ꯐꯪꯂꯕꯗ ꯑꯄꯪꯕ ꯇꯣꯝꯄꯣꯛ ꯍꯔꯥꯎ ꯍꯔꯥꯎ ꯌꯨꯝꯗ ꯍꯜꯂꯛꯂꯦ꯫ ꯑꯗꯨꯒ ꯁꯦꯜ ꯑꯗꯨꯕꯨ ꯃꯃꯥꯗ ꯄꯤꯗꯨꯅ ꯑꯁꯨꯝꯅ ꯍꯥꯏꯔꯝꯃꯤ, "ꯏꯃꯥ, ꯏꯃꯥ, ꯑꯩꯅ ꯐꯪꯉꯛꯏꯕ ꯁꯦꯟꯁꯦ ꯌꯥꯝꯗ꯭ꯔꯦ ꯏꯃꯥ꯫ ꯇꯨ, ꯌꯦꯡꯉꯨꯅꯦ ꯏꯃꯥ, ꯌꯥꯝꯗ꯭ꯔꯁꯦ?" ꯆꯠꯂꯝꯗꯥꯏꯒꯤ ꯃꯤꯀꯨꯞꯇ ꯅꯥꯗꯨꯅ ꯂꯩꯍꯧꯕꯤ ꯃꯃꯥ ꯊꯔꯣ ꯍꯜꯂꯛꯄ ꯃꯇꯝ ꯑꯁꯤꯗꯗꯤ ꯐꯔꯒ ꯂꯩꯔꯝꯃꯤ꯫ ꯃꯆꯥꯅ ꯄꯨꯔꯛꯄ ꯁꯦꯜ ꯈꯔꯗꯨꯗ ꯍꯔꯥꯎꯖꯩ꯫ "ꯐꯔꯦ, ꯐꯔꯦ, ꯏꯆꯥꯅ ꯐꯪꯂꯛꯂꯤꯕ ꯁꯦꯜ ꯑꯁꯤꯅꯅꯦ ꯃꯇꯦꯡ ꯃꯇꯦꯡ ꯑꯣꯏꯅꯔꯅꯤ꯫ ꯑꯗꯣ, ꯀꯌꯥꯕꯨ ꯐꯪꯂꯛꯏꯕ? ꯅꯨꯃꯤꯠ ꯈꯔꯅꯤ ꯁꯨꯔꯨꯕꯗꯨꯒꯤ?" ꯑꯁꯤ ꯍꯥꯏꯗꯨꯅ ꯃꯆꯥ ꯑꯁꯤ ꯈꯔ ꯄꯪꯉꯤ ꯍꯥꯏꯕ ꯈꯪꯕꯅ ꯁꯦꯜ ꯑꯗꯨꯕꯨ ꯄꯥꯊꯣꯛꯄꯤ꯫ ꯁꯦꯜ ꯑꯗꯨ ꯄꯥꯊꯣꯛꯂꯨꯕ ꯃꯇꯝꯗ ꯑꯗꯨꯛꯀꯤ ꯃꯇꯤꯛ ꯌꯥꯝꯅ ꯇꯥꯅ ꯐꯪꯕ ꯍꯥꯏꯕꯗꯨ ꯑꯣꯏꯔꯝꯃꯤ꯫ "ꯀꯩꯅꯣ, ꯁꯦꯜ ꯑꯁꯤꯗꯤ, ꯍꯥ? ꯇꯪꯈꯥꯏ ꯑꯃꯗꯤ ꯀꯥꯏ ꯆꯠꯈ꯭ꯔꯦ ꯏꯕꯨꯡꯉꯣ?" ꯇꯣꯝꯄꯣꯛ ꯃꯀꯣꯛ ꯑꯗꯨ ꯍꯣꯠꯇꯨꯅ, "ꯑꯁ, ꯑꯩꯁꯨ ꯈꯪꯗꯦꯗ ꯏꯃꯥ꯫ ꯃꯣꯏꯅ ꯑꯁꯤ ꯈꯔꯁꯦ ꯇꯥꯔꯦ ꯍꯥꯏꯗꯨꯅ ꯑꯩꯉꯣꯟꯗ ꯄꯤꯔꯛꯄꯅꯤ꯫ ꯑꯩꯁꯨ ꯀꯅꯥ ꯅꯠꯇꯦ, ꯏꯃꯥꯟꯅꯕ ꯉꯥꯛꯇꯅꯤ꯫ ꯃꯣꯏꯅ ꯑꯩꯒꯤ ꯀꯩꯁꯨ ꯐꯠꯇꯕ, ꯃꯥꯡꯕ ꯌꯥꯕ ꯊꯕꯛ ꯇꯧꯔꯦ ꯍꯥꯏꯗꯅ ꯃꯣꯏꯅ ꯄꯤꯔꯛꯄ ꯈꯔꯁꯦ ꯑꯗꯨꯝ ꯄꯨꯗꯨꯅ ꯂꯥꯛꯑꯦ꯫ ꯃꯣꯏꯅ ꯑꯁꯨꯝꯅ ꯑꯩꯉꯣꯟꯗ ꯑꯣꯏꯗꯕ ꯃꯤꯅꯝꯕ ꯋꯥ ꯉꯥꯡꯅꯤ ꯍꯥꯏꯗꯤ ꯑꯩꯁꯨ ꯊꯥꯖꯔꯨꯗꯕꯅꯤ ꯏꯃꯥ꯫" ꯃꯆꯥꯒꯤ ꯋꯥ ꯇꯥꯔꯕꯗ ꯑꯣꯟꯊꯣꯛꯏ ꯍꯥꯏꯅ ꯃꯕꯨꯛꯅꯤꯡ ꯑꯗꯨꯗ ꯈꯜꯂꯤ ꯊꯔꯣ꯫ ꯑꯗꯨꯕꯨ ꯃꯆꯥꯁꯤ ꯈꯔ ꯄꯪꯕ ꯑꯣꯏꯕꯅ ꯇꯨꯃꯤꯟ ꯂꯩꯔꯦ꯫ ꯑꯗꯨꯕꯨ ꯇꯞꯅ ꯑꯁꯨꯝꯅ ꯍꯥꯏꯔꯛꯏ, "ꯑꯣ, ꯃꯇꯝꯁꯦ ꯌꯥꯝꯅ ꯐꯠꯇ꯭ꯔꯦ꯫ ꯅꯛꯅ ꯇꯤꯟꯅꯕ ꯃꯤꯅ ꯍꯦꯟꯅ ꯐꯠꯇꯕ ꯇꯧꯔꯤ, ꯊꯥꯖꯕ ꯍꯥꯠꯂꯦ ꯍꯥꯏꯕꯗꯨꯅꯤ꯫ ꯀꯔꯤꯒꯤꯅꯣ ꯃꯈꯣꯏꯅ ꯃꯃꯥꯟꯅꯕꯁꯤꯕꯨ ꯑꯄꯪꯕ ꯁꯤꯔꯤꯕꯁꯤꯕꯣ?" ꯊꯣꯛꯂꯤꯕ ꯊꯧꯗꯣꯛ ꯑꯁꯤꯅ ꯃꯔꯝ ꯑꯣꯏꯗꯨꯅ ꯇꯣꯝꯄꯣꯛ ꯄꯨꯟꯁꯤꯗ ꯃꯁꯥꯅ ꯃꯁꯥꯗ ꯄꯔꯥ ꯑꯃ ꯇꯝꯁꯤꯟꯖꯔꯝꯃꯤ꯫ ꯑꯩꯒꯤ ꯑꯩꯒꯤ ꯍꯥꯏꯕ ꯄꯣꯠꯁꯛ ꯑꯁꯤꯅ ꯍꯦꯟꯅ ꯐꯠꯇꯦ, ꯑꯗꯨꯅ ꯏꯔꯥꯏ ꯂꯥꯏꯅ ꯀꯩꯗꯧꯅꯨꯡꯗ ꯃꯤ ꯑꯃꯕꯨ ꯊꯥꯖꯕ ꯌꯥꯗ꯭ꯔꯦ꯫ ꯃꯇꯝ ꯑꯁꯤ ꯃꯁꯥ ꯃꯁꯥꯒꯤ ꯈꯛ ꯈꯟꯕ ꯃꯤꯅ ꯄꯤꯛ ꯊꯜꯂꯦ ꯍꯥꯏꯅ ꯈꯜꯂꯤ꯫ ꯃꯤ ꯈꯨꯗꯤꯡ ꯑꯁꯤ ꯃꯁꯥ ꯃꯁꯥꯒꯤ ꯑꯣꯏꯖꯕ ꯐꯪꯂꯝꯗꯥꯏ ꯃꯗꯨ ꯈꯛꯇꯗ ꯃꯤꯉꯣꯟꯗ ꯅꯛꯁꯤꯟꯅꯅꯕ ꯍꯣꯠꯅꯩ ꯍꯥꯏꯕꯗꯨ ꯃꯌꯦꯛ ꯆꯨꯝꯅ ꯇꯥꯛꯂꯤ꯫ ꯇꯣꯝꯄꯣꯛ ꯃꯃꯥꯗ ꯌꯦꯡꯅ, "ꯏꯃꯥ, ꯅꯆꯥ ꯉꯁꯤꯗꯒꯤ ꯋꯥꯈꯜ ꯇꯥꯔꯦ꯫ ꯏꯃꯥ, ꯑꯩ ꯒ꯭ꯌꯥꯟ ꯇꯥꯔꯦ꯫ ꯃꯤ ꯑꯃꯕꯨ ꯀꯃꯥꯏ ꯂꯣꯏꯅꯒꯅꯤ ꯍꯥꯏꯕ ꯅꯆꯥ ꯈꯪꯉꯝꯃꯤ, ꯏꯃꯥ꯫ ꯉꯜꯂꯤꯉꯩ ꯃꯇꯝꯗ ꯏꯃꯥꯅ ꯍꯥꯏꯕ ꯋꯥ ꯅꯪꯅ ꯇꯥꯔꯝꯕ ꯑꯣꯏꯔꯕꯗꯤꯅꯦ, ꯑꯁꯨꯝꯅ ꯇꯧꯔꯝꯂꯣꯏꯀꯣ, ꯏꯃꯥꯒꯤ ꯏꯕꯨꯡꯉꯣ꯫ ꯅꯪ ꯉꯁꯤꯗꯒꯤ ꯄꯪꯒꯅꯨꯀꯣ, ꯅꯪ ꯁꯤꯡꯉꯣ꯫" ꯂꯦꯝꯅ ꯂꯧꯔꯕꯗꯤ ꯂꯦꯝꯅ ꯆꯠꯂꯤ ꯍꯥꯏꯕꯗꯨꯅꯤ꯫ ꯃꯇꯥꯎ ꯆꯥꯎꯕꯣꯡ ꯑꯗꯨꯗꯒꯤ ꯈꯔ ꯍꯦꯟꯅ ꯂꯧꯈꯤꯕꯗꯨꯅ ꯃꯔꯝ ꯑꯣꯏꯔꯒ ꯏꯁꯣꯔꯅ ꯋꯥꯔꯛꯇꯨꯅ ꯍꯦꯟꯅ ꯆꯠꯂꯤ꯫ ꯑꯋꯥꯕꯗ ꯑꯋꯥꯕ ꯑꯣꯏꯔꯦ꯫ ꯃꯕꯨꯛꯆꯦꯜ ꯁꯦꯡꯗꯕ ꯑꯣꯏꯕꯒꯤ ꯃꯈꯣꯏ ꯑꯍꯨꯝꯗꯨ ꯑꯗꯨꯅ ꯒ꯭ꯌꯥꯟ ꯇꯥꯔꯗꯨꯅ ꯑꯁꯨꯝꯅ ꯍꯥꯏꯅꯩ, "ꯏꯇꯥꯎ ꯆꯥꯎꯕꯪ ꯇꯣꯝꯄꯣꯛ ꯃꯉꯣꯟꯗ ꯑꯩꯈꯣꯏꯅ ꯃꯤꯅꯝꯕ ꯍꯥꯏꯕꯗꯨ ꯑꯣꯏꯔꯨꯔꯕꯅꯤꯅ ꯑꯩꯈꯣꯏ ꯉꯁꯤꯗꯤ ꯋꯥꯔꯦ꯫ ꯑꯗꯨꯕꯨ ꯑꯆꯨꯝꯕ ꯆꯠꯄ ꯑꯣꯏꯗꯕ ꯃꯤꯅꯝꯕ ꯉꯥꯡꯗꯕ ꯃꯍꯥꯛꯇꯤ ꯍꯦꯟꯅ ꯍꯦꯟꯅ ꯅꯨꯡꯉꯥꯏꯕ ꯍꯥꯏꯕꯗꯨ ꯑꯣꯏꯔꯦꯗꯣ꯫ ꯑꯗꯨꯅ ꯑꯩꯈꯣꯏ ꯃꯇꯨꯡ ꯃꯅꯥꯎꯗꯤ ꯃꯤꯒꯤ ꯐꯠꯇꯅꯕ ꯃꯤꯉꯣꯟꯗꯒꯤ ꯂꯧꯊꯣꯛꯇꯨꯅ ꯆꯥꯊꯣꯛꯇꯨꯅ ꯊꯕꯛ ꯇꯧꯕꯁꯦ ꯑꯃꯨꯛ ꯍꯟꯅ ꯇꯧꯔꯣꯏꯁꯤꯀꯣ꯫" ꯅꯨꯄꯥ ꯃꯆꯥ ꯑꯍꯨꯝꯗꯨ ꯑꯁꯨꯝꯅ ꯒ꯭ꯌꯥꯟ ꯇꯥꯔꯝꯃꯤ꯫ ꯃꯇꯝꯒꯤ ꯈꯣꯡꯖꯨꯜꯗꯤ ꯈꯪꯍꯧꯗꯦ꯫ ꯑꯍꯣꯡꯕ ꯅꯥꯏꯕ ꯍꯥꯏꯕꯗꯨ ꯑꯣꯏꯕꯅ ꯃꯇꯝ ꯈꯔ ꯍꯧꯈꯤꯔꯝꯃꯤ꯫ ꯃꯇꯝ ꯈꯔ ꯑꯁꯤꯗ ꯏꯊꯥ ꯍꯦꯛ ꯊꯥꯖꯗꯅ ꯇꯣꯝꯄꯣꯛ ꯌꯥꯝꯅ ꯍꯣꯡꯉꯤ꯫ ꯌꯥꯝꯅ ꯁꯤꯡꯕ ꯃꯤ ꯍꯥꯏꯕꯗꯨ ꯑꯣꯏꯔꯝꯃꯤ꯫ ꯁꯨ ꯅꯣꯝꯕ ꯌꯥꯝꯅ ꯀꯟꯕ ꯑꯣꯏꯕꯅ ꯍꯧꯖꯤꯛꯇꯤ ꯁꯦꯜ ꯄꯥꯏꯗꯨꯅ ꯂꯥꯏꯔꯕꯁꯨ ꯀꯣꯛꯆꯔꯝꯃꯤ꯫ ꯑꯗꯨꯅ ꯌꯥꯝꯅ ꯅꯨꯡꯉꯥꯏꯅ ꯃꯃꯥ ꯃꯆꯥ ꯑꯅꯤꯗꯨ ꯂꯩꯔꯝꯃꯤ꯫ ꯂꯨꯍꯣꯡ ꯈꯣꯡꯗꯣꯡꯕꯒꯤ ꯃꯇꯝ ꯍꯥꯏꯕꯗꯨ ꯑꯣꯏꯔꯛꯂꯦ꯫ ꯑꯗꯨꯅ ꯃꯆꯥꯗ ꯌꯦꯡꯅ ꯊꯔꯣꯅ ꯑꯁꯨꯝꯅ ꯍꯥꯏꯔꯝꯃꯤ, "ꯆꯍꯤ ꯃꯇꯥꯡ ꯆꯞ ꯆꯥꯔꯦ꯫ ꯋꯥ ꯃꯈꯥ ꯇꯥꯅ ꯉꯥꯡꯂꯅꯨꯀꯣ ꯏꯕꯨꯡꯉꯣ꯫ ꯏꯆꯦ ꯏꯕꯤ ꯍꯥꯏꯕꯤꯒꯤ ꯃꯍꯥꯛꯀꯤ ꯃꯆꯥꯅꯨꯄꯤ ꯀꯦꯊꯕꯤꯗꯣ ꯏꯃꯥꯅ ꯏꯃꯧ ꯑꯣꯏꯖꯔꯒꯦ ꯍꯥꯏꯔꯒꯅꯦ ꯂꯩꯔꯕꯅꯤ꯫ ꯃꯁꯛꯅ ꯃꯁꯛ ꯐꯖꯔꯤꯕ, ꯒ꯭ꯌꯥꯟꯅ ꯃꯔꯣꯜ ꯑꯃ ꯇꯥꯔꯤꯕ, ꯏꯃꯥꯅ ꯄꯥꯝꯖꯕ ꯏꯈꯨꯠ ꯆꯥꯕꯤ ꯏꯃꯧ ꯍꯥꯏꯕꯗꯣ ꯍꯦꯛ ꯑꯣꯏꯔꯦ ꯇꯧꯔꯤꯁꯦ꯫" ꯃꯃꯥꯅ ꯃꯆꯥꯒꯤꯗꯃꯛ ꯐꯠꯇꯅꯕ ꯁꯤꯜꯂꯣꯏ ꯈꯟꯗꯨꯅ ꯇꯣꯝꯄꯣꯛ ꯃꯃꯥꯅ ꯍꯥꯏꯕꯁꯤꯕꯨ ꯌꯥꯔꯗꯨꯅ ꯃꯍꯥꯛ ꯀꯦꯊꯕꯤꯒ ꯄꯨꯟꯁꯤ ꯂꯤꯄꯨꯟ ꯁꯦꯝꯂꯝꯃꯤ꯫ ꯑꯁꯨꯝꯅ ꯍꯔꯥꯎ ꯇꯌꯥꯝꯅ ꯃꯃꯤꯠꯇ ꯃꯆꯥ ꯎꯖꯗꯨꯅ ꯃꯈꯣꯏ ꯄꯨꯟꯅ ꯏꯪꯅ ꯆꯤꯛꯅ ꯅꯨꯡꯉꯥꯏ ꯌꯥꯏꯐꯅ ꯂꯩꯈꯤꯔꯝꯃꯤ꯫ ꯃꯇꯥꯡ ꯑꯁꯤꯗ ꯑꯏꯕ ꯂꯪꯒꯅꯔ ꯊꯤꯌꯥꯝꯒꯤ ꯏꯇꯥꯎ ꯆꯥꯎꯕꯨꯡ ꯍꯥꯏꯔꯤꯕ ꯋꯥꯔꯤ ꯑꯁꯤ ꯂꯣꯏꯁꯤꯟꯖꯔꯦ꯫ ꯑꯏꯕꯅ ꯃꯇꯝ ꯆꯪꯅ ꯑꯃꯗꯤ ꯃꯔꯤꯛ ꯆꯨꯝꯅ ꯈꯨꯠ ꯊꯥꯕꯤꯔꯛꯂꯤꯕ ꯋꯥꯔꯤ ꯑꯁꯤꯕꯨ ꯑꯩꯅ ꯃꯌꯥꯝꯒꯤ ꯃꯐꯝꯗ ꯄꯥꯊꯣꯛꯇꯨꯅ ꯇꯥꯍꯟꯖꯈꯤꯕ ꯃꯇꯝꯗ ꯁꯣꯏꯈꯤ ꯂꯥꯟꯈꯤꯕ ꯌꯥꯎꯈ꯭ꯔꯕꯁꯨ, ꯇꯥꯕꯤꯔꯤꯕ ꯈ꯭ꯋꯥꯏ ꯄꯨꯝꯅꯃꯛꯅ ꯉꯥꯛꯄꯤꯌꯨ ꯍꯥꯏꯗꯨꯅ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫